ꯊꯧꯔꯤꯕ ꯒꯥꯔꯤ ꯐ꯭ꯔꯤꯗ ꯊꯧꯕ ꯅꯠꯇꯦ, ꯇꯦꯛꯁꯅꯦ꯫ ꯍꯧꯖꯤꯛ ꯀ꯭ꯔꯨꯗ ꯑꯣꯏꯜꯒꯤ ꯃꯃꯜ ꯀꯌꯥꯅꯣ? ꯍꯧꯖꯤꯛ ꯑꯩꯈꯣꯏꯒꯤ ꯀꯣꯡꯒ꯭ꯔꯦꯁ ꯃꯇꯝꯗ ꯀ꯭ꯔꯨꯗ ꯑꯣꯏꯜ ꯑꯗꯨꯛ ꯌꯥꯝ, ꯑꯗꯨꯒꯤ ꯕꯦꯔꯦꯜꯗ ꯑꯗꯨꯛ ꯌꯥꯝ ꯇꯥꯡꯕꯗꯣ ꯑꯩꯈꯣꯏ ꯂꯨꯄꯥ 60ꯗ, ꯄꯦꯇ꯭ꯔꯣꯜ ꯂꯨꯄꯥ 60ꯗ ꯄꯤꯔꯝꯃꯤꯕꯅꯤ꯫ ꯉꯁꯤꯗꯤ ꯀ꯭ꯔꯨꯗ ꯑꯣꯏꯜꯒꯤ ꯃꯃꯜ ꯑꯁꯨꯛ ꯍꯣꯡꯉꯕ ꯃꯇꯝꯁꯤꯗ ꯀꯩꯗꯧꯋꯦ? ꯊꯥꯎꯒꯤ ꯃꯃꯜꯁꯦ ꯂꯨꯄꯥ 100 ꯄꯤꯔꯤꯕꯅꯦ꯫ GSTꯁꯦ ꯑꯩꯈꯣꯏꯗꯒꯤ ꯏ ꯆꯨꯞꯄꯤꯁꯦ BJPꯁꯤꯅ ꯌꯦꯡꯉꯣꯕ꯫ ꯑꯗꯨ ꯑꯣꯏꯇꯥꯔꯗꯤ ꯂꯧꯈꯠꯄꯒꯤ ꯂꯧꯈꯠꯄ ꯈꯣꯝꯒꯠꯂꯒꯗꯤ ꯑꯗꯨꯒꯤ ꯏꯟ ꯔꯤꯇꯔꯟꯗ ꯄꯕ꯭ꯂꯤꯛ ꯁꯥꯔꯚꯤꯁꯇ, ꯄꯕ꯭ꯂꯤꯛꯀꯤ ꯋꯦꯜꯐꯤꯌꯔꯒꯤꯗꯃꯛꯇ ꯃꯣꯏꯅ ꯀꯔꯤꯒꯨꯝꯕ ꯀꯟꯇ꯭ꯔꯤꯕ꯭ꯌꯨꯁꯟ ꯈꯔ ꯇꯧꯔꯛꯀꯗꯕ ꯅꯠꯇꯕ꯭ꯔꯅꯦ? ꯃꯗꯨ ꯀꯩꯒꯤ ꯇꯧꯔꯛꯇꯕꯅꯣ? ꯐꯟ ꯂꯩꯇꯦꯁꯨ ꯑꯃꯨꯛ ꯍꯥꯏꯕ, ꯑꯗꯒꯤ ꯑꯃꯨꯛ ꯐꯟꯅ ꯁꯣꯝꯗꯩ ꯋꯥꯠꯇꯦꯁꯨ ꯍꯥꯏꯕ, ꯑꯗꯒꯤ ꯁꯣꯝꯗꯅ ꯑꯃꯨꯛ ꯀꯣꯟꯇ꯭ꯔꯦꯛꯇꯔ ꯀꯔꯤ ꯀꯔꯥ ꯃꯌꯥꯝꯁꯤ ꯑꯩꯈꯣꯏ ꯑꯗꯨꯗꯅꯦ ꯂꯣꯏꯅ ꯇꯥꯏꯊꯣꯛ ꯇꯥꯏꯁꯤꯟ ꯇꯥꯏꯁꯟꯅꯔꯤꯁꯤ ꯑꯩꯈꯣꯏꯅ ꯅꯠꯇꯦꯕ, ꯃꯣꯏ ꯃꯁꯦꯟꯅꯦꯕ ꯇꯥꯏꯅꯔ ꯂꯩꯔꯤꯁꯦ꯫ ꯑꯩꯈꯣꯏꯒꯤ ꯃꯤꯅ ꯇꯧꯖꯔꯝꯕ ꯑꯣꯏꯇꯥꯔꯒꯗꯤ ꯌꯥꯝ elaborate ꯇꯧꯕ ꯑꯩꯈꯣꯏꯒꯤ, ꯂꯣꯏꯁꯤꯟꯖꯒꯦ, ꯂꯣꯏꯁꯤꯟꯖꯒꯦ꯫ ꯅꯠꯇꯦ꯫ ꯄꯣꯠꯇꯣ ꯍꯟꯖꯟ ꯍꯟꯖꯟ ꯁꯨꯝ ꯅꯩꯅ ꯂꯩꯔꯗꯤ ꯅꯠꯇꯦ, ꯅꯠꯇꯦ꯫ ꯌꯥꯔꯔꯣꯏꯕ꯫ ꯀꯩꯅꯣ, ꯉꯁꯥꯏ ꯑꯩꯈꯣꯏ, ꯌꯥꯝ elaborate ꯇꯧꯃꯜꯂꯦꯕ꯫ ꯑꯦꯛꯁꯄꯔꯠ ꯄꯦꯅꯦꯜ ꯃꯦꯝꯕꯔ ꯃꯌꯥꯝꯅ ꯉꯥꯡꯈꯤꯕꯗꯨꯁꯨ ꯃꯤꯅꯤꯠꯇꯣ ꯑꯗꯨꯝ ꯁꯥꯡꯈꯤꯑꯕ꯫ No, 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 ꯑꯗꯨ ꯅꯠꯇꯦ, ꯋꯥꯗꯦ꯫ ꯑꯩ ꯂꯣꯏꯁꯤꯟꯖꯒꯦ, ꯑꯩ ꯂꯣꯏꯁꯤꯟꯖꯒꯦ꯫ ꯌꯥꯝꯅ ꯁꯥꯡꯅ ꯅꯠꯇꯦ, ꯂꯣꯏꯁꯤꯟꯖꯒꯦ꯫ ꯑꯗꯨꯝ ꯃꯆꯥ ꯈꯥꯏ ꯈꯥꯏ ꯅꯠꯇꯦ, ꯇꯧ ꯂꯩꯔꯦ꯫ ꯂꯣꯏꯁꯤꯟꯖꯒꯦ, ꯂꯣꯏꯁꯤꯟꯖꯒꯦ꯫ ꯁꯤꯗꯤ ꯃꯆꯥ ꯈꯥꯏꯗ꯭ꯔꯗꯤ ꯏꯕꯦꯝꯃ, ꯑꯗꯨ ꯄꯨꯂꯞ ꯅꯩꯁꯜꯂꯝꯕꯗꯤ ꯌꯥꯔꯣꯏꯗꯕ꯫ No, no, no. ꯄꯥꯕꯨꯡ ꯂꯥꯛꯆꯒꯦ꯫ ꯅꯠꯇꯦ, ꯃꯥꯏꯁꯤ elaborate ꯌꯥꯝ ꯇꯧꯃꯟꯈ꯭ꯔꯦꯕ꯫ ꯁꯤ ꯑꯩꯈꯣꯏ ꯄꯥꯏꯔꯒ elaborate ꯇꯧꯗ꯭ꯔꯒꯗꯤ ꯌꯥꯔꯣꯏ ꯍꯥꯏꯕ꯫ ꯀ꯭ꯂꯦꯔꯤꯐꯤꯀꯦꯁꯟ ꯑꯃꯈꯛꯇ, ꯄꯦꯅꯦꯂꯤꯁ ꯃꯤ ꯂꯣꯏ ꯈꯪꯉꯤ ꯀꯩꯅꯣ꯫ ꯄꯦꯅꯦꯂꯤꯁ ꯃꯔꯤꯃꯛꯇ ꯑꯩ ꯑꯝꯇ ꯍꯥꯏꯖꯒꯦ꯫ ꯑꯦꯂꯣꯀꯦꯇꯦꯗ ꯌꯥꯝ ꯃꯇꯝꯗꯣ ꯈꯔ ꯄꯤꯅꯔꯗꯤ ꯇꯧꯁꯦꯕ꯫ ꯃꯇꯨꯡꯗ ꯀꯧꯔꯛꯑꯅꯣꯕ꯫ ꯅꯠꯇꯦ꯫ ꯃꯇꯨꯡ ꯀꯧꯔꯛꯑꯅꯣꯕ꯫ ꯑꯗꯨ ꯁꯥꯎꯕꯤꯅꯨ ꯅꯨꯡꯉꯥꯏꯇꯦꯕ꯫ ꯄꯥꯕꯨꯡ, ꯑꯩꯈꯣꯏ ꯆꯞ ꯃꯥꯟꯅ ꯄꯦꯅꯦꯂꯤꯁꯁꯤꯗ ꯆꯞ ꯃꯥꯟꯅꯕ ꯃꯇꯝꯗꯅꯤ ꯌꯥꯝ ꯑꯉꯥꯡ ꯃꯆꯥꯗꯧꯅ ꯐꯖꯅ ꯇꯥꯛꯃꯟꯈ꯭ꯔꯦꯕ꯫ ꯌꯥꯝ ꯁꯥꯡꯅ ꯅꯠꯇꯦ꯫ ꯑꯣꯀꯦ, ꯑꯣꯀꯦ꯫ ꯇꯥꯛꯑꯦꯕ꯫ ꯑꯉꯥꯡ ꯂꯣꯏ ꯈꯪꯉꯦꯕ꯫ ꯅꯠꯇꯦ, ꯅꯠꯇꯦ, ꯑꯩ ꯀꯩꯅꯣꯝ ꯍꯥꯏꯖꯒꯦ꯫ ꯀꯩꯅꯣ? ꯅꯣ꯫ ꯑꯩꯈꯣꯏ ꯂꯣꯏ ꯈꯪꯉꯦꯕ꯫ ꯅꯠꯇꯦ꯫ ꯅꯪꯅ ꯍꯧꯖꯤꯛ ꯍꯥꯏꯔꯤꯁꯦ ꯆꯨꯝꯃꯤ ꯂꯥꯜꯂꯦ ꯑꯩꯈꯣꯏ ꯈꯪꯕꯤꯔꯝꯒꯅꯦꯕ, ꯑꯩ ꯀꯩꯅꯣꯝ ꯍꯥꯏꯖꯒꯦꯕ꯫ ꯅꯪꯅ ꯑꯉꯥꯡꯗ ꯄꯥꯕꯨꯡ, ꯑꯩꯅ ꯍꯥꯏꯔꯤꯁꯦ ꯄꯥꯕꯨꯡꯗ ꯅꯠꯇꯦꯕ ꯍꯥꯏꯔꯤꯁꯦ꯫ ꯇꯥꯔꯤꯕ ꯄ꯭ꯔꯖꯥ ꯃꯌꯥꯝꯗꯅꯦꯕ ꯑꯩꯈꯣꯏꯅ ꯍꯥꯏꯔꯤ ꯃꯌꯥꯝꯁꯦ꯫ ꯂꯦꯡꯁꯤꯜꯂꯤꯕ ꯑꯣꯖꯥꯁꯨ ꯂꯣꯏꯁꯤꯟꯕꯤꯔꯣ, ꯃꯇꯝ ꯍꯦꯟꯅ ꯃꯥꯡꯉꯅꯤ꯫ ꯑꯗꯨ ꯑꯩꯈꯣꯏ ꯂꯥꯛꯆꯒꯦ꯫ ꯑꯣꯀꯦ, ꯑꯣꯀꯦ꯫ ꯌꯥꯝ ꯁꯥꯡꯃꯟꯈ꯭ꯔꯦ ꯍꯥꯏꯕꯅꯤ꯫ ꯌꯥꯔꯦ꯫ ꯐꯣꯟꯗ ꯑꯗꯨꯝ ꯏꯜꯂꯒ ꯑꯗꯨꯝ ꯂꯩꯔꯗꯤ ꯌꯥꯔꯣꯏ꯫ ꯀꯩꯅꯣꯝꯇ ꯍꯥꯏꯖꯒꯦ꯫ ꯃꯇꯝꯁꯤ ꯄꯨꯡ 2ꯔꯣ? ꯅꯠꯇꯦ꯫ ꯑꯩ ꯍꯥꯏꯔꯒ ꯂꯣꯏꯁꯤꯟꯖꯔꯒꯦ, ꯏꯟꯇꯔꯞꯇꯨ ꯇꯧꯕꯤꯔꯛꯑꯅꯣꯕ, ꯄꯥꯕꯨꯡ꯫ ꯑꯩ ꯂꯣꯏꯁꯤꯟꯖꯒꯦꯕ꯫ ꯌꯥꯝ ꯁꯥꯡꯃꯟꯈ꯭ꯔꯦ ꯍꯥꯏꯕꯅꯤꯗ꯫ ꯑꯩꯈꯣꯏꯅ, ꯑꯩꯅ ꯊꯝꯖꯔꯤꯕ ꯄꯣꯠꯁꯦ ꯂꯦꯡꯁꯤꯜꯂꯤꯕ ꯄꯦꯅꯦꯜ ꯃꯦꯝꯕꯔꯁꯤꯡꯗ ꯍꯥꯏꯕ ꯅꯠꯇꯦ꯫ ꯁꯤꯃ ꯈꯪꯕꯤꯌꯣ꯫ ꯄ꯭ꯔꯖꯥ ꯃꯤꯌꯥꯝ ꯑꯃꯁꯨꯡ ꯒꯚꯔꯟꯃꯦꯟꯇꯅꯦ ꯑꯩꯈꯣꯏꯅ ꯍꯥꯏꯔꯤꯁꯦ꯫ ꯅꯠꯇꯦ, ꯅꯠꯇꯦ, ꯑꯩ ꯀꯩꯅꯣꯝ ꯍꯥꯏꯈꯤꯒꯦ꯫ ꯍꯥꯏꯒꯗꯕꯁꯤ, ꯂꯣꯏꯁꯤꯟꯒꯗꯕꯁꯤ ꯂꯣꯏꯁꯤꯟꯁꯦ꯫ ꯊꯝꯕꯤꯌꯨ, ꯊꯝꯕꯤꯌꯨ, ꯂꯣꯏꯁꯤꯟꯕꯤꯔꯣ, ꯑꯣꯖꯥ꯫ ꯅꯠꯇꯦ꯫ ꯑꯩ ꯀꯩꯅꯣꯝ ꯍꯥꯏꯖꯅꯤꯡꯉꯦ꯫ ꯄꯥꯕꯨꯡꯒꯤ ꯃꯊꯪꯒꯤ ꯔꯥꯎꯟꯗ ꯑꯗꯨꯝ ꯂꯥꯛꯆꯒꯦ, ꯄꯥꯕꯨꯡ ꯌꯥꯅꯤ ꯊꯝꯕꯤꯔꯣ꯫ ꯑꯃ ꯆꯠꯈꯤꯗꯧꯔꯦꯃꯤ ꯅꯪꯗꯣ꯫ ꯄꯥꯕꯨꯡꯒꯤ, ꯑꯩꯈꯣꯏ ꯁꯨꯝ ꯄꯥꯕꯨꯡꯒꯤ ꯅꯪꯒꯤ ꯀ꯭ꯂꯥꯔꯤꯐꯤꯀꯦꯁꯟꯗꯣ ꯍꯣꯔꯦꯟ ꯃꯊꯪꯒꯤ ꯔꯥꯎꯟꯗ ꯊꯝꯕꯤꯔꯣ, ꯄꯥꯕꯨꯡ ꯂꯣꯏꯁꯤꯟꯕꯤꯔꯣ ꯌꯥꯅꯤ꯫ ꯏꯂꯥꯕꯣꯔꯦꯠ ꯇꯧꯗ꯭ꯔꯒꯗꯤ ꯁꯤꯗꯤ ꯌꯥꯔꯣꯏ ꯍꯥꯏꯕꯅꯤꯗ꯫ ꯈꯤꯇꯪ ꯍꯥꯏꯕꯗ ꯂꯣꯏ ꯈꯪꯉꯦ ꯍꯥꯏꯕꯅꯤꯗ꯫ ꯑꯣꯀꯦ, ꯑꯣꯀꯦ, ꯑꯣꯖꯥ ꯂꯣꯏꯁꯤꯟꯕꯤꯅꯕ ꯇꯧꯕꯤꯔꯣ, ꯇꯦꯟꯇꯛꯅ ꯑꯣꯖꯥ꯫ 7.5ꯁꯦ ꯑꯩꯈꯣꯏꯁꯤ ꯁꯤꯒꯤ ꯐꯤꯕꯝꯁꯤ ꯌꯧꯍꯜꯂꯛꯏꯅꯦꯕ꯫ ꯂꯤꯁꯥꯡꯁꯤꯠꯅ ꯂꯥꯛꯑꯕꯅꯤ ꯏꯕꯨꯡꯉꯣ, not only 7.5 years, ꯆꯍꯤ 50 ꯁꯥꯡꯅ ꯂꯥꯛꯈ꯭ꯔꯕꯅꯦꯕ꯫ ꯄ꯭ꯂꯤꯖ ꯑꯣꯖꯥ, ꯑꯩꯈꯣꯏ ꯑꯣꯖꯥꯒꯤ ꯔꯥꯎꯟꯗꯅꯦ, ꯀ꯭ꯂꯥꯔꯤꯐꯤꯀꯦꯁꯟꯗꯣ ꯑꯣꯖꯥꯒꯤ ꯔꯥꯎꯟꯗ ꯑꯃꯨꯛ ꯊꯝꯕꯤꯔꯣ, ꯑꯣꯖꯥ ꯂꯣꯏꯁꯤꯟꯕꯤꯅꯕ ꯇꯧꯔꯣ꯫ ꯄ꯭ꯔꯖꯥꯁꯨ ꯑꯟꯗꯔꯁꯇꯦꯟ ꯇꯧꯔꯝꯒꯅꯦꯕ꯫ ꯈꯪꯗꯕ ꯃꯌꯥꯝ ꯂꯩꯔꯤ꯫ ꯃꯄꯨꯡ ꯑꯣꯏꯅ ꯁꯔꯀꯥꯔ ꯈꯪꯗ꯭ꯔꯤꯑꯕ꯫ BJP ꯈꯪꯗ꯭ꯔꯤꯑꯕ꯫ ꯑꯗꯨꯒꯤꯅꯦꯕ BJPꯗ ꯑꯩꯈꯣꯏ ꯑꯗꯨꯃꯥꯏꯅ, ꯑꯗꯨꯗꯤ ꯗꯤꯁꯔꯦꯁꯄꯦꯛ ꯇꯧꯕ ꯃꯥꯜꯂꯦ ꯄꯥꯕꯨꯡꯒꯤꯗꯨꯗꯤ꯫ ꯅꯠꯇꯦꯕ, ꯑꯩꯅ ꯍꯥꯏꯁꯦ, ꯁꯨꯃꯥꯏꯅ ꯍꯥꯏꯖꯒꯦꯕ, ꯑꯩ ꯁꯨꯃꯥꯏꯅ ꯍꯥꯏꯖꯒꯦꯕ, ꯐꯝꯕꯤꯔꯤꯕ ꯄꯦꯅꯦꯂꯤꯁ ꯄꯨꯝꯅꯃꯛ ꯑꯩ ꯔꯦꯁꯄꯦꯛ ꯇꯧꯏ, ꯑꯧ, ꯄꯥꯕꯨꯡꯒꯤꯗ ꯂꯥꯛꯆꯔꯒꯦ, ꯄꯥꯕꯨꯡ꯫ ꯑꯗꯨꯃꯥꯏꯅ ꯀꯩꯅꯣ ꯇꯧꯕꯤꯔꯛꯑꯅꯨ꯫ ꯑꯣꯖꯥ ꯄꯥꯝꯀꯤꯟꯒꯤꯁꯦ ꯂꯣꯏꯁꯤꯜꯍꯜꯂꯁꯤ, ꯄꯥꯕꯨꯡ, ꯑꯗꯨꯒ ꯄꯥꯕꯨꯡꯒꯤ ꯃꯊꯪ ꯔꯥꯎꯟꯗ ꯄꯥꯕꯨꯡ ꯑꯃꯨꯛ ꯂꯥꯛꯆꯔꯒꯦ꯫ ꯊꯝꯕꯤꯔꯣ, ꯊꯝꯕꯤꯔꯣ꯫ ꯍꯥꯏꯗꯤ, ꯊꯝꯕꯤꯔꯣ꯫ ꯑꯗꯨꯅꯦ, ꯀꯩꯅꯣ, ꯑꯩꯒꯤ ꯃꯇꯝ ꯄꯤꯔꯣ ꯍꯥꯏꯁꯦ, ꯃꯤꯅꯤꯠ 1 ꯑꯣꯏꯔꯁꯨ 2 ꯑꯣꯏꯔꯁꯨ꯫ ꯊꯝꯕꯤꯔꯣ, ꯊꯝꯕꯤꯔꯣ, ꯑꯣꯖꯥ꯫ ꯑꯩ ꯃꯇꯝ ꯍꯥꯞꯆꯒꯦ, ꯑꯣꯖꯥ, ꯊꯝꯕꯤꯔꯣ꯫ ꯑꯗꯨꯅ ꯑꯩꯈꯣꯏ ꯀꯔꯤ ꯀ꯭ꯂꯦꯔꯤꯐꯤꯀꯦꯁꯟ ꯇꯧꯅꯤ? ꯑꯩ ꯍꯥꯏꯕ ꯌꯥꯔꯕ? ꯊꯝꯕꯤꯔꯣ, ꯑꯣꯖꯥ꯫ ꯁꯤꯅꯦ, ꯁꯤꯟꯁꯤꯌꯔꯤꯇꯤ ꯂꯩꯇꯕ, ꯑꯣꯅꯦꯁꯇꯤ ꯂꯩꯇꯕ ꯊꯕꯛ ꯇꯧꯕꯗ꯫ ꯑꯗꯨꯅ ꯑꯁꯨꯛ ꯆꯥꯎꯈꯠꯂꯕ ꯃꯇꯝꯁꯤꯗ ꯅꯔꯦꯟꯗ꯭ꯔ ꯃꯣꯗꯤ, ꯑꯣꯅꯔꯦꯕꯜ ꯄ꯭ꯔꯥꯏꯝ ꯃꯤꯅꯤꯁꯇꯔꯅ ꯀꯔꯤ ꯍꯥꯏꯒꯦ? ꯗꯤꯖꯤꯇꯦꯜ ꯏꯟꯗꯤꯌꯥ, ꯗꯤꯖꯤꯇꯦꯜ ꯏꯟꯗꯤꯌꯥ ꯍꯥꯏ꯫ ꯗꯤꯖꯤꯇꯦꯜ ꯏꯟꯗꯤꯌꯥꯒꯤ ꯃꯇꯝꯁꯤꯗ ꯑꯩꯈꯣꯏꯗꯤ ꯍꯧꯖꯤꯛ ꯅꯨꯡꯒꯤ ꯖꯨꯒꯇ, ꯑꯥꯔꯂꯤꯃꯦꯟꯒꯤ ꯃꯇꯝꯗ ꯑꯣꯏꯅ ꯍꯟꯖꯜꯂꯛꯑꯕꯅꯦꯕ꯫ ꯍꯧꯖꯤꯛ ꯁ꯭ꯄꯦꯁ ꯇꯦꯛꯅꯣꯂꯣꯖꯤ ꯁꯤꯖꯤꯟꯅꯔꯒ, ꯁ꯭ꯄꯦꯁ ꯇꯦꯛꯅꯣꯂꯣꯖꯤ ꯁꯤꯖꯤꯟꯅꯔꯒ, ꯅꯠꯇꯦ, ꯑꯗꯨꯝ ꯏꯟꯇꯔꯞ ꯇꯧꯔ ꯂꯩꯔꯦ꯫ ꯁꯤ ꯂꯣꯏꯅ ꯏꯟꯇꯔꯔꯤꯂꯦꯇꯦꯗꯅꯦ꯫ ꯅꯠꯇꯦ, ꯑꯁꯤ ꯅꯨꯡꯉꯥꯏꯇꯕ ꯌꯥꯎꯔꯦꯕ꯫ ꯅꯠꯇꯦ, ꯑꯩꯈꯣꯏ ꯑꯍꯨꯝ ꯐꯝꯃꯤꯁꯦ, ꯑꯩ ꯀꯩꯝꯇ ꯍꯥꯏꯖꯒꯦ ꯏꯕꯨꯡꯉꯣ꯫ ꯑꯣꯖꯥ, ꯑꯩ ꯀ꯭ꯂꯥꯔꯤꯐꯤꯀꯦꯁꯟ ꯔꯤꯀ꯭ꯋꯦꯁ ꯑꯃꯈꯛꯇ, ꯑꯣꯖꯥ, ꯑꯩ ꯑꯣꯖꯥ ꯄꯥꯝꯀꯤꯟꯒꯤꯁꯦ ꯂꯣꯏꯁꯤꯜꯍꯜꯂꯁꯤ, ꯑꯣꯖꯥ꯫ ꯃꯊꯪꯒꯤ ꯔꯥꯎꯟꯗꯅꯦ ꯄꯥꯕꯨꯡꯒꯤ ꯀ꯭ꯂꯥꯔꯤꯐꯤꯀꯦꯁꯟ ꯊꯝꯕꯤꯔꯁꯤ, ꯑꯣꯖꯥ꯫ ꯑꯩꯈꯣꯏ ꯃꯇꯝꯁꯦ ꯑꯔꯦꯝꯕꯗ ꯑꯣꯏꯅ ꯃꯥꯡꯗꯧꯔꯦꯕ꯫ ꯀꯔꯝ ꯀꯥꯟꯗ ꯂꯣꯏꯗꯣꯏꯅꯣ? ꯇꯧꯕꯤꯕ ꯃꯌꯥꯝ ꯑꯃ ꯂꯩꯔꯤꯕ꯫ ꯅꯪ ꯅꯦꯁꯅꯦꯜ ꯏꯁꯨ ꯑꯃ ꯄꯥꯏꯈꯠꯂꯦ ꯑꯗꯨꯗꯤ꯫ ꯅꯦꯁꯅꯦꯜ ꯏꯁꯨꯒꯤ ꯋꯥ ꯅꯠꯇꯤꯌꯦ꯫ ꯅꯠꯇꯦ, ꯅꯣꯡꯃ ꯗꯤꯕꯦꯠ ꯇꯧꯔꯁꯤ꯫ ꯅꯠꯇꯦ, ꯑꯗꯨ ꯌꯥꯏꯑꯕ꯫ ꯑꯗꯨ ꯍꯧꯖꯤꯛꯀꯤ ꯃꯤꯅꯤꯠ 1-2ꯁꯦ ꯑꯩ ꯌꯥꯝ ꯐ꯭ꯔꯤ ꯑꯣꯏꯅ ꯑꯝꯇ ꯍꯥꯏꯖꯈꯤꯒꯦꯕ, ꯑꯗꯨꯒ ꯂꯣꯏꯁꯤꯟꯖꯒꯦꯕ꯫ ꯑꯩ ꯍꯧꯒꯠꯂꯒꯦ꯫ ꯑꯗꯨꯅꯦ ꯑꯩꯈꯣꯏꯅ ꯍꯥꯏꯖꯔꯤꯁꯦ꯫ ꯑꯗꯨꯅ ꯁ꯭ꯄꯦꯁ ꯇꯦꯛꯅꯣꯂꯣꯖꯤ ꯁꯤꯖꯤꯟꯅꯔꯒ ꯂꯝꯕꯤ ꯁꯦꯝꯃꯤꯅꯦ BJPꯅ꯫ ꯁ꯭ꯄꯦꯁ ꯇꯦꯛꯅꯣꯂꯣꯖꯤ ꯁꯤꯖꯤꯟꯅꯔꯒ ꯁꯦꯝꯃꯤꯕ ꯃꯅꯤꯄꯨꯔꯒꯤ ꯂꯝꯕꯤ ꯊꯣꯡꯁꯦ ꯐꯖꯕꯗ ꯂꯣꯏꯔꯦ ꯉꯁꯤꯗꯤ꯫ ꯑꯗꯨꯅ ꯁꯤꯒꯤ ꯂꯝꯕꯤ ꯊꯣꯡ ꯃꯌꯥꯝꯁꯦ, ꯂꯝꯕꯤ ꯊꯣꯡ ꯐꯠꯇꯦ ꯍꯥꯏꯕꯗ ꯁꯥꯎꯅꯤꯡꯕ ꯃꯤꯁꯨ ꯌꯥꯝ ꯂꯩꯔꯝꯒꯅꯤ꯫ ꯑꯗꯣ ꯂꯝꯕꯤ ꯊꯣꯡ ꯐꯩ ꯅꯠꯇ꯭ꯔꯒ ꯐꯠꯇꯦ ꯍꯥꯏꯕꯁꯤꯗꯤ ꯀꯣꯡꯒ꯭ꯔꯦꯁ BJPꯒꯤ ꯋꯥ ꯅꯠꯇꯦ꯫ ꯃꯅꯤꯄꯨꯔꯒꯤ ꯄ꯭ꯔꯖꯥ ꯃꯈꯣꯡ ꯄꯥꯟꯕ, ꯃꯃꯤꯠ ꯄꯥꯟꯕ, ꯃꯀꯣꯛꯇ ꯃꯁꯝ ꯍꯧꯕ ꯃꯤꯑꯣꯏ ꯈꯨꯗꯤꯡꯃꯛꯅ ꯂꯣꯏꯅ ꯎꯔꯝꯒꯅꯤ꯫ ꯑꯗꯨꯅ ꯉꯁꯥꯏ ꯊꯝꯖꯈꯤꯕ ꯄꯣꯏꯟ ꯈꯨꯗꯤꯡꯃꯛꯁꯦ ꯂꯝꯕꯤ ꯐꯅꯅꯕ ꯍꯝꯕꯜ ꯁꯖꯦꯁꯟꯅꯦ, ꯂꯝꯕꯤ ꯀꯥꯏꯊꯔꯛꯄꯒꯤ, ꯁꯣꯏꯊꯔꯛꯄꯒꯤ, ꯑꯗꯨꯒꯨꯝꯕꯒꯤ ꯔꯨꯠ ꯀꯣꯁ, ꯃꯥꯒꯤ ꯕ꯭ꯔꯥꯟꯁ ꯃꯌꯥꯝꯗꯨꯅꯦ ꯑꯩꯈꯣꯏꯅ ꯁꯝꯂꯞ ꯁꯝꯂꯞ ꯍꯥꯏꯖꯔꯤꯁꯦ꯫ Okay, sir, thank you so much, sir. ꯀꯃꯥꯏꯅ ꯊꯝꯕꯤꯅꯤꯡꯉꯦ ꯍꯧꯖꯤꯛꯁꯦ ꯑꯩꯈꯣꯏꯒꯤ ꯍꯥꯏ ꯀꯣꯔꯠꯅꯁꯨ ꯃꯦꯇꯣ ꯀꯦꯁ ꯑꯃ ꯂꯧꯈꯠꯇꯅ ꯈꯣꯠꯇꯅ IPL ꯊꯥꯕꯒꯤ ꯄꯣꯠ ꯑꯃ ꯂꯩꯔꯦ꯫ ꯑꯗꯨꯅ ꯂꯝꯕꯤꯒꯤ ꯃꯇꯥꯡꯁꯦ ꯑꯩꯈꯣꯏꯒꯤ ꯑꯣꯖꯥꯅꯁꯨ ꯊꯝꯕꯤꯔꯦ, ꯍꯥꯏ ꯀꯣꯔꯠꯅ IPL ꯊꯥꯕꯁꯦ ꯍꯟꯗꯛꯅꯁꯨ ꯑꯍꯥꯟꯕ ꯅꯠꯇꯦ, ꯑꯗꯨꯒ ꯂꯝꯕꯤꯒꯤ ꯐꯤꯕꯝꯁꯤ ꯍꯟꯗꯛ ꯆꯍꯤꯅ ꯍꯦꯟꯅ ꯁꯣꯛꯑꯦ, ꯑꯗꯨ ꯇꯧꯋꯦ ꯍꯥꯏꯕꯒꯤ, ꯍꯟꯗꯛꯇꯅꯤ ꯍꯥꯏꯕꯒꯤ ꯍꯥꯏꯅꯤꯡꯉꯥꯏꯁꯨ ꯑꯣꯏꯗꯦ꯫ ꯂꯤꯁꯥꯡ ꯁꯤꯠꯅ ꯑꯗꯨꯝ ꯁꯤꯒꯨꯝꯕ ꯀꯟꯗꯤꯁꯟꯁꯦ ꯑꯩꯈꯣꯏ ꯎꯔꯒ ꯑꯗꯨꯝ ꯂꯥꯛꯑꯝꯅꯤ ꯍꯥꯏꯇꯥꯔꯦ꯫ ꯑꯗꯨꯅ ꯀꯃꯥꯏꯅ ꯊꯝꯕꯤꯅꯤꯡꯉꯦ? ꯑꯩꯈꯣꯏꯅ ꯀꯩꯅꯣꯁꯦ, ꯃꯅꯤꯄꯨꯔꯒꯤ ꯔꯣꯗ ꯇ꯭ꯔꯥꯟꯁꯄꯣꯔꯠ ꯑꯦꯟ ꯍꯥꯏꯋꯦꯁꯀꯤ ꯃꯇꯥꯡꯁꯤ ꯌꯦꯡꯀꯥꯟꯗ, ꯃꯅꯤꯄꯨꯔꯗ ꯃꯁꯛ ꯊꯣꯛꯄ ꯗꯤꯕꯂꯞꯃꯦꯟꯁꯦ ꯑꯩꯈꯣꯏ 2010 ꯑꯗꯨꯋꯥꯏꯗ ꯑꯩꯈꯣꯏ ꯀꯣꯡꯒ꯭ꯔꯦꯁꯀꯤ ꯍꯧꯖꯤꯛ ꯍꯧꯖꯤꯛꯅ ꯑꯣꯅꯔꯦꯕꯜ ꯗꯤꯄꯨꯇꯤ CLP leader ꯑꯣꯏꯔꯤꯕ, ꯃꯍꯥꯛꯅ ꯋꯥꯛꯁ ꯃꯤꯅꯤꯁꯇꯔ ꯑꯣꯏꯕꯤꯔꯝꯕ ꯃꯇꯝꯗꯣ, ꯁ꯭ꯔꯤ ꯀꯦ ꯔꯟꯖꯤꯠꯅ꯫ ꯁꯤꯒꯤ ꯃꯇꯝꯁꯤꯗ ꯁꯦꯝꯃꯝꯕ ꯂꯝꯕꯤ ꯁꯣꯔꯣꯛ, ꯂꯝꯕꯤ ꯊꯣꯡꯒꯤ ꯃꯥꯒꯤ ꯀ꯭ꯋꯥꯂꯤꯇꯤ, ꯑꯗꯒꯤ ꯃꯗꯨꯗꯩꯗ ꯍꯣꯠꯅꯔꯝꯕ ꯂꯩꯉꯥꯛ ꯑꯃ ꯂꯩ ꯍꯥꯏꯕꯒꯤ ꯗꯤꯕꯂꯞꯃꯦꯟ ꯇꯧꯔꯝꯕꯒꯤ ꯃꯥꯒꯤ ꯄꯦꯁꯁꯦ ꯍꯧꯖꯤꯛꯀ ꯀꯝꯄꯤꯌꯔ ꯇꯧꯕ ꯃꯇꯝꯗ ꯌꯥꯝ ꯈꯦꯠꯅꯕ꯫ ꯑꯗꯨꯅ ꯃꯅꯤꯄꯨꯔꯒꯤ ꯂꯝꯕꯤ ꯊꯣꯡꯒꯤ ꯐꯤꯕꯝꯁꯤꯗꯤ ꯑꯩꯈꯣꯏꯅ ꯍꯧꯖꯤꯛ ꯍꯥꯏꯗ꯭ꯔꯒꯁꯨ ꯌꯥꯔꯦ, ꯃꯤꯠꯃꯥꯡꯗ ꯃꯤꯌꯥꯝꯁꯤꯅ ꯂꯣꯏꯅ ꯎꯗꯅ ꯂꯩꯔꯕ ꯉꯥꯛꯇꯅꯦꯕ꯫ ꯑꯗꯨꯅꯕꯨ ꯐꯤꯕꯝꯁꯤ ꯁꯣꯛꯃꯟꯗꯅ ꯐꯤꯕꯝꯁꯤ ꯌꯥꯗ꯭ꯔꯦ, ꯃꯁꯤꯗꯤ ꯀꯔꯥ ꯑꯃ ꯍꯦꯜꯂꯦ ꯍꯥꯏꯗꯅ ꯑꯩꯈꯣꯏ PIL ꯑꯃ ꯂꯥꯛꯄꯗꯒꯤ ꯑꯩꯈꯣꯏ ꯀꯣꯔꯠꯅ ꯁꯨ ꯃꯣꯇꯣ ꯀꯦꯁ ꯑꯃ ꯑꯩꯈꯣꯏ ꯂꯧꯈꯠꯇꯅ ꯇꯧꯔꯤꯁꯤꯅꯦꯕ꯫ ꯃꯁꯤꯗꯩꯗ ꯌꯥꯝꯅ ꯍꯥꯏꯅꯤꯡꯉꯥꯏ ꯂꯩꯇꯦ꯫ ꯀꯔꯤ ꯃꯁꯛ ꯊꯣꯛꯄ ꯑꯩꯈꯣꯏ ꯑꯃ ꯑꯃꯒꯤ ꯅꯠꯇꯦꯀꯣ꯫ ꯂꯩꯕꯥꯛꯁꯤ, ꯂꯝꯕꯤ ꯁꯣꯔꯣꯛꯁꯤ ꯃꯁꯥ ꯅꯥꯟꯕ, ꯂꯝꯕꯤ ꯊꯣꯡꯁꯤ ꯌꯥꯝꯅ ꯐꯖꯅ ꯂꯪꯇ꯭ꯔꯤꯛ ꯂꯪꯇ꯭ꯔꯤꯛ ꯂꯪꯕ, ꯑꯗꯨꯒꯨꯝꯕ ꯃꯇꯝꯒ ꯆꯥꯟꯅ ꯆꯨꯅꯕ ꯑꯩꯈꯣꯏ ꯉꯁꯥꯏꯒꯤ ꯍꯦꯚꯤ ꯃꯣꯇꯣꯔ ꯚꯦꯍꯤꯀꯜꯁ ꯃꯌꯥꯝ ꯑꯃ ꯑꯗꯨ ꯑꯗꯥ ꯑꯩꯈꯣꯏꯒꯤ ꯑꯣꯚꯔꯂꯣꯗꯦꯠ ꯑꯣꯏꯕꯅ ꯆꯥꯟꯅꯩ ꯆꯥꯟꯅꯗꯦ ꯇꯧꯔꯤꯕ ꯃꯌꯥꯝꯁꯦ, ꯃꯁꯤ with the changes of time, ꯃꯇꯝꯒꯤ ꯃꯇꯨꯡ ꯏꯟꯅ ꯀꯔꯤ ꯇꯧꯒꯗꯒꯦ ꯍꯥꯏꯕꯁꯦ ꯁꯨꯝ ꯈꯪꯅ ꯈꯪꯅ ꯂꯩꯉꯥꯛꯁꯤꯅ ꯑꯗꯨꯝ ꯄꯥꯏꯔ ꯆꯠꯀꯗꯕꯅꯦꯕ, ꯃꯇꯝ ꯑꯣꯜꯂꯛꯄꯒꯤ ꯃꯇꯨꯡ ꯏꯟꯅ꯫ ꯑꯗꯨꯅ ꯃꯁꯤ ꯁꯔꯚꯦ ꯇꯧꯒꯗꯕꯅꯦ꯫ ꯃꯁꯤ ꯁꯔꯚꯦ ꯇꯧꯒꯗꯕꯅꯦ, ꯑꯦꯅꯥꯂꯥꯏꯁ ꯇꯧꯒꯗꯕꯅꯦ, ꯃꯗꯨꯒꯤꯗꯃꯛꯇ ꯃꯥꯒꯤ ꯀꯟꯁꯔꯟ ꯗꯤꯄꯥꯔꯠꯃꯦꯟ ꯃꯌꯥꯝ ꯑꯃ ꯂꯩꯖꯔꯤꯕꯅꯤ꯫ ꯑꯗꯣ ꯑꯦꯛꯖꯥꯝꯄꯜ ꯑꯣꯏꯅ ꯑꯩꯅ ꯑꯃꯈꯛ ꯂꯧꯈꯠꯆꯕꯗ ꯑꯩꯈꯣꯏ ꯍꯧꯖꯤꯛꯁꯤ ꯌꯦꯡꯉꯣ꯫ ꯁꯦ, for example, number 1, Imphal to Kasom Khullen via Thoubal Yairipok. ꯃꯁꯤꯒꯤ ꯂꯝꯕꯤꯁꯦ ꯇꯤꯞ ꯇꯣꯞꯇ ꯂꯪꯇ꯭ꯔꯤꯛ ꯂꯪꯅ ꯑꯩꯈꯣꯏ ꯁꯦꯝꯃꯝꯃꯕꯅꯦꯕ ꯀꯣꯡꯒ꯭ꯔꯦꯁ ꯄꯥꯔꯇꯤꯅ꯫ ꯏꯝꯐꯥꯜ ꯇꯨ ꯀꯁꯣꯝ ꯈꯨꯂꯦꯟ ꯚꯥꯌꯥ ꯊꯧꯕꯥꯜ ꯌꯥꯏꯔꯤꯄꯣꯛ꯫ ꯃꯁꯤ ꯉꯁꯤ ꯐꯖꯔꯦ ꯍꯥꯏꯗꯅ ꯃꯅꯤꯄꯨꯔꯒꯤ ꯃꯥꯏ ꯑꯣꯏꯔꯤꯕ ꯂꯝꯕꯤ ꯈꯔ ꯑꯩꯈꯣꯏꯅ ꯎꯕ ꯐꯪꯖꯔꯤꯁꯦ꯫ ꯑꯅꯤꯁꯨꯕꯗ, ꯏꯝꯐꯥꯜ ꯇꯨ ꯍꯥꯐꯂꯣꯡ ꯚꯥꯌꯥ ꯀꯥꯡꯆꯨꯞ ꯇꯃꯦꯡꯂꯣꯡ꯫ ꯁꯤꯁꯤ ꯑꯣꯜꯃꯣꯁ ꯀꯝꯄ꯭ꯂꯤꯇꯦꯠꯅꯦꯕ ꯍꯧꯖꯤꯛ꯫ ꯃꯁꯤꯁꯦ ꯑꯩꯈꯣꯏ ꯃꯇꯝꯗꯨꯗ 10 ꯌꯔꯁ ꯕꯤꯐꯣꯔ 160 ꯀ꯭ꯔꯣꯔꯒꯤ ꯄ꯭ꯔꯣꯖꯦꯛ ꯑꯣꯏꯅ ꯑꯩꯈꯣꯏ ꯇꯧꯈꯤꯕꯅꯦꯕ ꯀꯣꯡꯒ꯭ꯔꯦꯁꯀꯤ ꯃꯇꯝꯗ꯫ ꯑꯗꯒꯤ ꯏꯝꯐꯥꯜ ꯃꯣꯔꯦ ꯍꯧꯖꯤꯛ ꯑꯣꯏꯔꯤꯕ ꯐꯤꯕꯝꯁꯦ ꯀꯅꯥꯅꯅꯣ? ꯑꯩꯈꯣꯏ ꯀꯣꯡꯒ꯭ꯔꯦꯁꯀꯤ ꯃꯇꯝꯗꯅꯤ꯫ ꯑꯗꯒꯤ ꯃꯔꯤꯁꯨꯕꯗ ꯏꯝꯐꯥꯜ ꯔꯤꯡ ꯔꯣꯗ ꯁꯤ ꯀꯩꯗꯧꯋꯦ? ꯑꯩꯈꯣꯏ ꯐꯖꯅ ꯁꯔꯚꯦ ꯇꯧꯕ ꯂꯣꯏꯗꯅ, ꯑꯗꯒꯤ ꯄ꯭ꯔꯣꯁꯦꯁꯁꯤ ꯍꯧꯔꯝꯃꯒ ꯑꯩꯈꯣꯏ ꯄ꯭ꯔꯣꯄꯣꯖꯦꯜ ꯊꯥꯕ ꯍꯧꯔꯝꯃꯕꯅꯦꯕ꯫ ꯑꯗꯣ ꯍꯧꯖꯤꯛ ꯔꯤꯁꯔꯚꯦ ꯇꯧꯔꯤꯕ꯭ꯔꯥ, ꯀꯔꯤ ꯇꯧꯔꯤꯕꯅꯣ, ꯃꯣꯏ ꯔꯤꯑꯦꯂꯥꯏꯟꯃꯦꯟꯒꯤ ꯀꯔꯤ ꯀꯔꯤ ꯍꯥꯟꯅꯒꯤ ꯇꯧꯔꯝꯃꯤꯕ ꯁꯔꯚꯦꯗꯨꯗ ꯑꯗꯨꯝ ꯆꯠꯂꯤꯕ꯭ꯔꯥ, ꯅꯠꯇ꯭ꯔꯒ ꯆꯦꯟꯖꯦꯁ ꯂꯥꯛꯈ꯭ꯔꯕ꯭ꯔꯥ, ꯑꯩꯈꯣꯏ ꯍꯧꯖꯤꯛ ꯊꯕꯛ ꯀꯩꯅꯣ ꯇꯧꯕ ꯎꯕ ꯐꯪꯗ꯭ꯔꯤꯁꯤꯅꯦ꯫ ꯑꯁꯤꯒꯨꯝꯕ ꯃꯌꯥꯝ ꯑꯃ ADBꯗ, ꯑꯦꯁꯤꯌꯥꯟ ꯗꯤꯕꯂꯞꯃꯦꯟ ꯕꯦꯡꯛꯇ ꯑꯩꯈꯣꯏ ꯄ꯭ꯔꯣꯄꯣꯖꯦꯜ ꯊꯥꯗꯅ ꯈꯣꯠꯇꯅ ꯇꯧꯔꯝꯃꯤꯅꯦꯕ꯫ ꯂꯥꯛꯅꯤꯡꯉꯤꯕ ꯄꯣꯏꯟꯠꯁꯤ ꯀꯩꯅꯣ ꯍꯥꯏꯔꯀꯥꯟꯗ, ꯑꯩꯈꯣꯏꯅ ꯊꯕꯛ ꯂꯧꯊꯕ, ꯊꯕꯛ ꯄꯥꯏꯈꯠꯄ, ꯊꯕꯛ ꯄꯨꯊꯔꯛꯄ, ꯊꯕꯛ ꯑꯃ ꯑꯣꯜꯂꯛꯅꯕ ꯍꯣꯠꯅꯕꯁꯤꯅꯦꯕ ꯌꯥꯝ ꯗꯔꯀꯥꯔ ꯑꯣꯏꯔꯤꯁꯦ꯫ ꯊꯕꯛ ꯁꯨꯕꯁꯤꯗꯤ ꯑꯗꯨꯗꯤ ꯏꯖꯤ ꯄ꯭ꯔꯣꯁꯦꯁ ꯑꯃ ꯑꯣꯏꯈ꯭ꯔꯦꯕ꯫ ꯁꯨꯒꯗꯧꯔꯤꯕ ꯊꯕꯛꯇꯨ ꯃꯗꯨ ꯐꯪꯅꯅꯕꯒꯤꯗꯃꯛꯇ ꯂꯦꯟ ꯑꯦꯀ꯭ꯋꯤꯖꯤꯁꯟꯅ ꯇꯧꯕ ꯃꯇꯝꯗꯨꯗ ꯑꯩꯈꯣꯏ ꯀꯣꯡꯒ꯭ꯔꯦꯁ ꯄꯥꯔꯇꯤꯒꯤ ꯑꯩꯈꯣꯏ ꯂꯤꯗꯔꯁꯤꯡ, ꯑꯗꯒꯤ ꯁꯤꯗꯩꯗ PWDꯒꯤ SO engineer ꯃꯌꯥꯝꯁꯤ ꯑꯩꯈꯣꯏꯅ ꯇꯥꯖꯕꯗ, ꯑꯍꯜ ꯂꯃꯟꯁꯤꯡꯅ ꯍꯥꯏꯕꯗ, ꯑꯩꯈꯣꯏ ꯃꯇꯝꯗꯨꯗ ꯏꯃꯥ ꯀꯩꯊꯦꯜꯒꯤ ꯃꯌꯥꯝꯁꯤꯅ ꯑꯩꯈꯣꯏ ꯀꯣꯏꯇꯥꯟ ꯇꯥꯟꯗꯅ, ꯑꯩꯈꯣꯏ ꯐꯥꯗꯅ ꯀꯩꯅꯣꯗ ꯍꯦꯛꯇ ꯂꯦꯟ ꯑꯦꯀ꯭ꯋꯤꯖꯤꯁꯟꯁꯤꯒꯤ ꯃꯇꯥꯡꯗ ꯀꯩꯅꯣ ꯇꯧꯋꯦ ꯍꯥꯏꯔꯤꯅꯦꯕ꯫ ꯌꯥꯎꯕꯤꯔꯤꯕ ꯑꯍꯜ ꯂꯃꯟꯁꯤꯡꯅꯁꯨ ꯑꯗꯨꯝ ꯈꯪꯕꯤꯔꯝꯒꯅꯤꯅ ꯈꯟꯖꯩ꯫ ꯑꯗꯣ ꯍꯥꯏꯔꯤꯕ ꯃꯌꯥꯝꯁꯦ ꯑꯁꯨꯛꯀꯤ ꯃꯇꯤꯛ ꯁꯔꯚꯦ ꯇꯧꯕ, ꯂꯦꯟ ꯑꯦꯀ꯭ꯋꯤꯖꯤꯁꯟ ꯇꯧꯕ, ꯑꯁꯤꯒꯨꯝꯕ ꯃꯌꯥꯝꯁꯤ ꯇꯧꯔꯀꯥꯟꯗ ꯊꯦꯡꯅꯈꯤꯕ ꯗꯤꯐꯤꯀꯜꯇꯤꯁ ꯃꯌꯥꯝꯗꯣ ꯂꯣꯏꯅ ꯑꯣꯚꯔꯀꯝ ꯇꯧꯔꯛꯑꯦ ꯍꯥꯏꯔꯀꯥꯟꯗ, ꯁꯦꯟꯇꯔꯗ ꯑꯩꯈꯣꯏꯒꯤ ꯗꯤꯇꯦꯜ ꯄ꯭ꯔꯣꯖꯦꯛ ꯔꯤꯄꯣꯔꯠꯇꯣ ꯑꯩꯈꯣꯏ DPRꯁꯦ ꯊꯥꯔ ꯃꯇꯨꯡꯗ ꯁꯦꯡꯁꯟ ꯇꯧꯔꯛꯇꯅ, ꯑꯦꯄ꯭ꯔꯨꯞ ꯇꯧꯔꯛꯇꯅ, ꯊꯕꯛꯁꯦ ꯄꯥꯏꯈꯠꯅꯕ ꯍꯧꯗꯅ, ꯑꯗꯒꯤ ꯂꯣꯏꯁꯤꯜꯂꯝꯗꯅ, ꯑꯗꯒꯤ ꯂꯣꯏꯍꯧꯗꯕ ꯈꯔꯗꯨꯁꯨ ꯑꯩꯈꯣꯏ ꯑꯣꯜꯔꯦꯗꯤ ꯑꯦꯄ꯭ꯔꯨꯞ ꯇꯧꯍꯜꯂꯝꯃꯒ ꯊꯕꯛꯅ ꯃꯈꯣꯏꯅ ꯄꯥꯏꯈꯠꯅꯅꯕ ꯑꯗꯨ ꯄꯥꯏꯞꯂꯥꯏꯟꯗ ꯂꯩꯍꯧꯕꯁꯤꯡꯗꯨꯅꯦꯕ ꯉꯁꯤꯐꯥꯎ ꯑꯩꯈꯣꯏ ꯄꯥꯏꯈꯠꯄ ꯎꯗꯗꯅ ꯂꯩꯔꯤꯕ ꯃꯌꯥꯝꯁꯦ꯫ ꯑꯗꯨ ꯑꯣꯏꯇꯥꯔꯗꯤ ꯑꯩꯅ ꯁꯝꯂꯞꯄ ꯀꯝꯄꯦꯔꯤꯖꯟ ꯑꯃ ꯄꯤꯖꯔꯤꯁꯦ ꯀꯔꯤꯒꯤꯅꯣ ꯍꯥꯏꯔꯀꯥꯟꯗ, ꯇꯧꯔꯤꯕ ꯊꯕꯛꯁꯦ ꯃꯁꯤ ꯀꯗꯥꯏꯗꯅꯣ ꯉꯁꯤꯒꯤ BJP ꯁꯔꯀꯥꯔꯁꯤꯅ 7.5, ꯆꯍꯤ 7 ꯃꯈꯥꯏꯒꯤ BJPꯒꯤ ꯂꯩꯉꯥꯛ ꯁꯥꯁꯣꯟꯁꯤꯗ BJPꯅ ꯇꯧꯔꯤꯕ ꯗꯤꯕꯂꯞꯃꯦꯟꯁꯦ ꯑꯩꯈꯣꯏ ꯑꯇꯣꯞ ꯑꯇꯣꯞꯄꯒꯤ ꯅꯠꯇꯦ, in terms of road transport and highwaysꯀꯤ ꯃꯇꯥꯡꯗ ꯃꯁꯤ ꯊꯣꯏꯗꯣꯛꯅ ꯑꯩꯈꯣꯏꯗꯤ ꯌꯥꯝꯅ ꯚꯤꯖꯤꯕꯤꯂꯤꯇꯤ ꯂꯩꯇꯕ ꯑꯗꯨꯒꯨꯝꯕꯅꯦꯅ ꯂꯧꯋꯦꯕ꯫ ꯖꯁ ꯃꯤꯌꯔ ꯔꯨꯇꯤꯟ ꯄ꯭ꯔꯣꯁꯦꯁ ꯈꯔ ꯇꯧꯕꯗꯨꯅꯦꯕ꯫ ꯑꯗꯣ ꯍꯥꯏꯔꯤꯕ ꯄꯨꯝꯅꯃꯛꯁꯦ ꯃꯁꯤ ꯀꯔꯤꯒꯤꯅꯣ BJPꯅ ꯁꯤꯟꯁꯤꯌꯔ ꯑꯣꯏ ꯅꯠꯇ꯭ꯔꯒ ꯑꯣꯏꯗꯦ ꯍꯥꯏꯕꯁꯤ ꯂꯝꯕꯤ ꯆꯠꯂꯤꯕ, ꯃꯅꯤꯄꯨꯔꯒꯤ ꯂꯝꯕꯤ ꯊꯣꯡ ꯁꯤꯖꯤꯟꯅꯔꯒ ꯐꯥꯎꯔꯒ ꯆꯠꯂꯤꯕ ꯃꯤꯆꯝ ꯄ꯭ꯔꯖꯥ ꯃꯤꯌꯥꯝꯁꯤꯅ ꯂꯣꯏꯅ ꯈꯪꯅꯕ ꯉꯥꯛꯇꯅꯦꯕ꯫ ꯂꯝꯕꯤ ꯐꯩ ꯅꯠꯇ꯭ꯔꯒ ꯐꯠꯇꯦ ꯑꯁꯤ ꯑꯩꯈꯣꯏꯅ ꯍꯥꯏꯖꯤꯟꯕ ꯌꯥꯕ ꯅꯠꯇꯦꯕ꯫ 7.5 years of BJP rule ꯑꯁꯤꯗ ꯑꯩꯈꯣꯏ ꯃꯅꯤꯄꯨꯔꯒꯤ ꯂꯝꯕꯤ ꯁꯣꯔꯣꯛꯀꯤ ꯐꯤꯕꯝ ꯀꯔꯤ ꯑꯣꯏꯔꯦ ꯍꯥꯏꯕꯁꯤ꯫ ꯑꯗꯨ ꯍꯧꯖꯤꯛ PR ꯂꯩꯔꯦꯅ PRꯗ ꯂꯣꯏꯅ ꯇꯥꯏꯁꯟꯅꯕ ꯌꯥꯔꯣꯏꯕ꯫ PRꯒꯤ ꯑꯣꯟꯂꯤ 6 ꯃꯟꯁꯁꯤꯗ ꯑꯩꯈꯣꯏ PRꯗ ꯊꯪꯖꯤꯟꯕ ꯌꯥꯔꯣꯏ꯫ ꯑꯗꯣ ꯍꯥꯏꯔꯤꯕ ꯃꯌꯥꯝꯁꯦ ꯀꯔꯤꯒꯤꯗꯃꯛꯇꯅꯣ ꯍꯥꯏꯕꯁꯤ ꯄ꯭ꯔꯖꯥꯅꯁꯨ ꯀꯣꯏꯁꯟ ꯍꯪꯉꯦ, ꯑꯗꯒꯤ ꯑꯩꯈꯣꯏ ꯄꯥꯔꯇꯤꯅꯁꯨ ꯍꯪꯉꯦꯕ꯫ ꯀꯔꯤꯒꯤꯅꯣ ꯍꯥꯏꯕꯗꯤ ꯑꯩꯈꯣꯏꯒꯤ BJPꯒꯤ ꯌꯨꯅꯤꯌꯟ ꯃꯤꯅꯤꯁꯇꯔ ꯁ꯭ꯔꯤ ꯅꯤꯇꯤꯟ ꯒꯗꯀꯥꯔꯤ, ꯑꯩꯈꯣꯏ ꯔꯣꯗ ꯇ꯭ꯔꯥꯟꯁꯄꯣꯔꯠ ꯑꯦꯟ ꯍꯥꯏꯋꯦꯁꯀꯤ ꯃꯤꯅꯤꯁꯇꯔꯅ ꯀꯔꯤ ꯍꯥꯏ? ꯃꯍꯥꯛꯅ ꯍꯥꯏꯕꯁꯤ ꯑꯁꯨꯛꯀꯤ ꯃꯇꯤꯛ ꯍꯥꯏꯈ꯭ꯔꯦ꯫ ꯀꯔꯤ ꯀꯔꯤ ꯍꯥꯏꯕꯒꯦ ꯍꯥꯏꯕꯗ, ꯃꯍꯥꯛꯅ ꯑꯩꯈꯣꯏ ꯂꯝꯕꯤ ꯁꯣꯔꯣꯛ ꯁꯦꯝꯅꯅꯕꯒꯤꯗꯃꯛꯇ ꯐꯟ ꯑꯋꯥꯠꯄ ꯂꯩꯇꯦꯅ ꯍꯥꯏꯈꯤꯑꯕ꯫ "There is no shortage of funds" ꯍꯥꯏꯈꯤꯕꯅꯦꯕ꯫ ꯋꯥꯠꯂꯤꯁꯤ, ꯃꯦꯖꯔ ꯆꯦꯂꯦꯟꯖꯇꯤ ꯀꯔꯤꯅꯣ ꯍꯥꯏꯔꯀꯥꯟꯗ, ꯑꯣꯅꯦꯁꯇꯤ ꯂꯩꯇꯕ, ꯁꯤꯟꯁꯤꯌꯔꯤꯇꯤ ꯂꯩꯇꯕ, ꯑꯩꯈꯣꯏꯒꯤ ꯑꯣꯊꯣꯔꯤꯇꯤ ꯑꯃꯁꯨꯡ ꯊꯕꯛ ꯁꯨꯒꯗꯧꯔꯤꯕ ꯑꯣꯐꯤꯁꯤꯌꯦꯜꯁꯤꯡꯁꯦ, ꯃꯈꯣꯏꯁꯤ ꯁꯤꯟꯁꯤꯌꯔ ꯑꯣꯏꯗꯕꯗꯒꯤ, ꯄꯨꯛꯆꯦꯜ ꯁꯦꯡꯅ ꯊꯕꯛ ꯇꯧꯗꯕꯒꯤꯅꯦ꯫ ꯄꯩꯁꯥꯒꯤ ꯑꯋꯥꯠꯄ ꯂꯩꯇꯦ, ꯐꯟꯒꯤ ꯑꯋꯥꯠꯄ ꯂꯩꯇꯦ, ꯂꯣꯏꯅ ꯃꯔꯥꯡ ꯀꯥꯏꯅ ꯂꯩ, ꯑꯦꯗꯤꯀ꯭ꯋꯦꯠ ꯐꯟ ꯂꯩ꯫ ꯇꯧꯕꯇꯕꯨ ꯃꯦꯖꯔ ꯆꯦꯂꯦꯟꯖꯇꯤ ꯀꯔꯤꯅꯣ? ꯊꯕꯛ ꯇꯧꯒꯗꯕ ꯃꯤꯗꯨꯅ ꯊꯕꯛ ꯇꯧꯔꯛꯇꯕꯗꯒꯤ, ꯊꯃꯣꯏ ꯁꯦꯡꯕ ꯋꯥꯠꯂꯛꯄꯗꯒꯤꯅꯦ ꯍꯥꯏꯈꯤꯕꯅꯦꯕ꯫ BJPꯒꯤ ꯌꯨꯅꯤꯌꯟ ꯃꯤꯅꯤꯁꯇꯔ ꯃꯁꯥꯃꯛꯅ꯫ ꯑꯗꯨꯅ ꯃꯁꯤꯒꯤꯁꯦ ꯑꯩꯈꯣꯏ ꯇꯔꯥꯏ ꯇꯔꯥꯏ ꯂꯧꯐꯝ ꯊꯣꯛꯇꯦ꯫ ꯃꯁꯤ BJPꯅ ꯃꯁꯥ ꯃꯊꯟꯇ ꯀꯟꯇ꯭ꯔꯥꯗꯤꯛ ꯑꯣꯏꯖꯕ ꯑꯅꯤꯈꯛ ꯂꯩꯌꯦꯕ꯫ ꯁꯣꯝꯗꯅ ꯍꯦꯛ BJP ꯂꯩꯉꯥꯛꯁꯤꯅ ꯍꯥꯏꯕꯅꯦꯕ꯫ ꯑꯗꯒꯤ ꯑꯃꯨꯛ ꯁꯣꯝꯗ ꯁꯦꯟꯇꯔꯅ ꯑꯃꯨꯛ ꯀꯔꯤ ꯍꯥꯏ? ꯄꯩꯁꯥꯒꯤ ꯑꯋꯥꯠꯄ ꯂꯩꯇꯦ ꯍꯥꯏꯕꯅꯦꯕ꯫ ꯑꯗꯒꯤ ꯍꯧꯖꯤꯛꯅ ꯑꯃꯨꯛ ꯁꯤꯒꯤ ꯇꯣꯄꯤꯛꯁꯤ ꯂꯧꯈꯠꯂꯀꯥꯟꯗꯅ ꯏꯔꯥꯡꯒꯤ ꯃꯔꯨꯝꯁꯤꯗ ꯑꯩꯈꯣꯏ ꯃꯁꯤ ꯑꯩꯈꯣꯏ ꯌꯥꯗ꯭ꯔꯦꯅ ꯍꯥꯏꯗꯣꯏꯅꯦꯕ꯫ ꯂꯥꯟꯁꯤꯅ ꯃꯔꯝ ꯑꯣꯏꯔꯒ ꯊꯣꯛꯏꯕ ꯃꯅꯤꯄꯨꯔꯒꯤ ꯀ꯭ꯔꯥꯏꯁꯤꯁꯁꯤꯅ ꯃꯔꯝ ꯑꯣꯏꯔꯀꯥꯟꯗ ꯑꯩꯈꯣꯏ ꯁꯤ ꯊꯕꯛꯁꯤ ꯈꯔ ꯆꯣꯟꯊꯍꯟꯕꯅꯦ, ꯃꯁꯤ ꯕꯤꯌꯔ ꯇꯧꯃꯤꯟꯅꯁꯦ ꯍꯥꯏꯕꯒꯤ ꯔꯣꯝꯗ ꯑꯃꯨꯛ ꯌꯥꯝ ꯐꯖꯕ ꯃꯑꯣꯡꯗ ꯄꯨꯊꯣꯛꯏꯑꯕ꯫ ꯑꯁꯤꯒꯨꯝꯕ ꯃꯌꯥꯝꯁꯦ ꯁꯦꯟꯇꯔꯒꯤ ꯂꯨꯆꯤꯡꯕ, ꯁ꯭ꯇꯦꯠꯀꯤ ꯂꯨꯆꯤꯡꯕ ꯑꯅꯤꯅ ꯄꯤꯕ ꯁ꯭ꯇꯦꯠꯃꯦꯟ ꯀꯟꯇ꯭ꯔꯥꯗꯤꯛ ꯑꯣꯏꯕ, ꯀꯔꯤꯒꯨꯝꯕ ꯃꯇꯝꯗꯅ ꯐꯟ ꯂꯩꯇꯕ ꯔꯣꯝꯗ ꯑꯃꯨꯛ ꯇꯥꯏꯁꯟꯅꯕ, ꯂꯩꯉꯥꯛꯀꯤ ꯃꯐꯝꯗ ꯄꯩꯁꯥ ꯂꯩꯇꯕ ꯑꯣꯏꯅ ꯇꯥꯏꯁꯟꯅꯕ, ꯁꯦꯟꯇꯔꯒꯤ ꯂꯨꯆꯤꯡꯕ, BJP ꯂꯨꯆꯤꯡꯕꯁꯤꯡꯅ ꯑꯃꯨꯛ ꯄꯩꯁꯥꯒꯤ ꯑꯋꯥꯠꯄ ꯂꯩꯇꯦ ꯍꯥꯏꯕ, ꯑꯗꯨꯒ ꯂꯝꯕꯤ ꯊꯣꯡ ꯐꯕ ꯑꯣꯔ ꯐꯠꯇꯕ ꯍꯥꯏꯕꯁꯤꯗꯤ ꯆꯠꯂꯤꯕ ꯄ꯭ꯔꯖꯥ ꯃꯤꯌꯥꯝꯅ ꯂꯣꯏꯅ ꯈꯪꯕꯤꯔꯝꯒꯅꯤ꯫ ꯋꯥꯀꯠꯐꯝ ꯂꯩꯇꯗꯅ, ꯍꯥꯏꯐꯝ ꯇꯧꯐꯝ ꯈꯪꯗꯗꯅ ꯄ꯭ꯔꯦꯁꯤꯗꯦꯟ ꯔꯨꯜꯒꯤ ꯃꯇꯝꯁꯤꯗ ꯋꯥꯅ ꯈꯥꯡꯉꯒ ꯂꯩꯖꯔꯝꯕ ꯃꯌꯥꯝꯗꯣ, ꯑꯣꯅꯔꯦꯕꯜ ꯍꯥꯏ ꯀꯣꯔꯠ ꯑꯣꯐ ꯃꯅꯤꯄꯨꯔꯅ ꯑꯩꯈꯣꯏ ꯃꯤꯌꯥꯝꯒꯤ ꯚꯣꯏꯁꯁꯦ, ꯑꯅꯤꯡꯕ ꯑꯄꯥꯝꯕ ꯄꯦꯟꯗꯕ ꯃꯌꯥꯝꯁꯦ ꯔꯤꯄ꯭ꯔꯖꯦꯟ ꯇꯧꯕꯤꯔꯒ ꯊꯕꯛ ꯂꯧꯈꯠꯂꯛꯄꯁꯦ ꯑꯩꯗꯤ ꯑꯁꯨꯛꯀꯤ ꯃꯇꯤꯛ ꯊꯥꯒꯠꯂꯦ꯫ ꯑꯩꯗꯤ ꯌꯥꯝꯅ ꯐꯖꯕ ꯁ꯭ꯇꯦꯞ, ꯑꯩꯈꯣꯏ ꯃꯅꯤꯄꯨꯔ ꯄ꯭ꯔꯖꯥꯅ ꯑꯩꯈꯣꯏ ꯌꯥꯝꯅ ꯄꯦꯜꯂꯝꯒꯅꯤ, ꯑꯗꯨꯒ ꯑꯩꯈꯣꯏꯗꯁꯨ ꯌꯥꯝ ꯄꯦꯟꯖꯩ꯫ ꯑꯩꯈꯣꯏꯅ ꯋꯥꯅ ꯈꯥꯡꯉꯒ ꯂꯩꯔꯝꯕ, ꯇꯧꯐꯝ ꯆꯥꯐꯝ ꯈꯪꯉꯝꯗꯗꯅ ꯂꯩꯔꯝꯕ ꯃꯌꯥꯝꯗꯣ ꯃꯈꯣꯏꯅ ꯀꯔꯤꯒꯨꯝꯕ ꯈꯔꯗꯁꯨ ꯂꯧꯈꯠꯂꯛꯑꯅꯤ ꯍꯥꯏꯕꯁꯦ ꯃꯁꯤ ꯁꯨꯃꯥꯏꯅ ꯊꯝꯖꯒꯦ꯫ ꯑꯣꯀꯦ, ꯑꯣꯖꯥ, ꯌꯥꯝ ꯅꯨꯡꯉꯥꯏꯖꯩ꯫ ꯑꯣꯖꯥ, ꯑꯩꯈꯣꯏꯒꯤ ꯍꯧꯖꯤꯛ ꯇꯁꯦꯡꯅ ꯍꯥꯏꯔꯀꯥꯟꯗ ꯐ꯭ꯔꯣꯝ ꯒꯚꯔꯟꯃꯦꯟꯠ ꯑꯥꯐꯇꯔ ꯒꯚꯔꯟꯃꯦꯟꯠ ꯍꯥꯏꯇꯥꯔꯦ, ꯍꯧꯖꯤꯛ ꯑꯩ ꯂꯥꯛꯀꯦ, ꯑꯩ ꯂꯥꯛꯀꯦ, ꯍꯥꯏꯌꯨ꯫ ꯊꯝꯕꯤꯌꯨ꯫ ꯀꯤꯟꯗ ꯑꯃꯨꯛ ꯂꯥꯛꯆꯒꯦ ꯑꯣꯖꯥ꯫ ꯑꯩꯈꯣꯏꯒꯤ ꯂꯩꯔꯤꯕ ꯄꯣꯠꯁꯤ ꯔꯣꯗ ꯀꯟꯁꯇ꯭ꯔꯛꯁꯟ ꯄ꯭ꯂꯥꯅꯤꯡꯗ ꯂꯩꯔꯤꯕ ꯑꯩꯈꯣꯏꯒꯤ ꯂꯨꯞ ꯍꯣꯜ ꯂꯩꯔꯕ꯭ꯔꯥ, ꯅꯠꯇ꯭ꯔꯒ ꯑꯦꯛꯖꯤꯀ꯭ꯌꯨꯁꯟꯒꯤ ꯄꯥꯔꯠꯇ ꯑꯁꯣꯏꯕ ꯂꯩꯔꯕ꯭ꯔꯥ, ꯑꯩꯈꯣꯏꯒꯤ ꯀꯟꯁꯇ꯭ꯔꯛꯁꯟꯒꯤꯗ ꯀꯣꯟꯇ꯭ꯔꯦꯛꯇꯔ ꯑꯗꯨꯒ ꯏꯟꯖꯤꯅꯤꯌꯔꯁꯤꯡꯅ ꯊꯕꯛꯇ ꯐꯖꯅ ꯑꯣꯟꯊꯣꯛꯄ ꯉꯝꯗꯕ, ꯃꯁꯤꯒꯤ ꯄꯣꯠꯁꯤ ꯒꯚꯔꯟꯃꯦꯟꯠꯅ ꯍꯦꯟꯅ ꯁꯤꯗ ꯄꯨꯡꯊꯥꯗ ꯊꯥꯗꯣꯛꯑꯒ ꯃꯅꯤꯡ ꯇꯧꯍꯟꯕꯒꯤ ꯄꯣꯠ ꯑꯃ ꯂꯩꯔꯕ꯭ꯔꯥ? ꯑꯗꯨꯅ ꯃꯁꯤꯒꯤ ꯕ꯭ꯂꯦꯝꯁꯦ ꯀꯅꯥꯗ ꯆꯠꯀꯅꯤ, ꯀꯃꯥꯏꯅ ꯊꯝꯕꯤꯅꯤꯡꯉꯤ? ꯕ꯭ꯂꯦꯝ ꯀꯅꯥꯗ ꯆꯠꯀꯅꯤ ꯍꯪꯕꯤꯕꯅꯦ, ꯑꯩ ꯑꯗꯨꯃꯥꯏꯅ ꯍꯥꯏꯔꯗꯤ ꯀꯣꯏꯁꯟꯁꯦ ꯀꯩꯅꯣꯝꯃ, ꯍꯣꯏ, ꯑꯗꯨꯕꯨ ꯍꯥꯏꯕꯗꯤ ꯑꯣꯖꯥ, ꯑꯩꯈꯣꯏ ꯂꯣꯏꯅꯃꯛ ꯁꯤꯒꯤ ꯐꯤꯕꯝꯁꯦ ꯗꯦꯄ꯭ꯂꯣꯔꯦꯕꯜ, ꯇꯦꯔꯤꯕꯜ ꯁ꯭ꯇꯦꯠꯇ ꯑꯣꯏꯍꯜꯂꯤꯁꯦ, ꯀꯅꯥꯅ ꯂꯧꯒꯗꯒꯦ? Who will take the responsibility? ꯑꯩꯈꯣꯏ ꯂꯩꯕꯥꯛꯁꯦ ꯂꯥꯏꯅ ꯄꯥꯟꯕ ꯂꯩꯕꯥꯛꯇꯤ ꯅꯠꯇꯦ꯫ ꯁꯔꯒ ꯃꯊꯛꯇꯩ ꯁꯥꯁꯣꯟ ꯇꯧꯔꯛꯄ ꯅꯠꯇꯦꯕ, ꯑꯇꯤꯌꯥꯗꯒꯤ꯫ ꯃꯤꯅ, ꯁꯔꯀꯥꯔ ꯑꯃꯅ ꯆꯂꯥꯏꯕ ꯂꯩꯕꯥꯛꯅꯦꯕ꯫ ꯑꯗꯨꯅ ꯇꯥꯏꯅꯗꯣꯏꯁꯤ ꯀꯅꯥꯗꯅꯣ? ꯁꯔꯀꯥꯔꯗ꯫ ꯁꯔꯀꯥꯔꯁꯤ ꯀꯅꯥꯅ ꯄꯥꯏ? BJPꯅ꯫ ꯑꯗꯨꯗꯤ ꯀꯣꯏꯁꯟꯁꯤ BJPꯗ ꯍꯪꯕ ꯇꯥꯕꯅꯤ꯫ BJPꯗ ꯀꯣꯏꯁꯟ ꯇꯧꯔꯀꯥꯟꯗ ꯊꯤꯀꯥꯗꯥꯔꯅ ꯁꯣꯏꯔꯤꯕ꯭ꯔꯥ, ꯀꯣꯟꯇ꯭ꯔꯦꯛꯇꯔꯅ ꯁꯣꯏꯔꯤꯕ꯭ꯔꯥ, ꯃꯥꯒꯤ ꯀꯣꯝꯄꯅꯤꯗꯨꯅ ꯁꯣꯏꯔꯤꯕ꯭ꯔꯥ, ꯀꯅꯥꯅ ꯁꯣꯏꯔꯤꯅꯣ, whomsoever department or any XYZ involve ꯇꯧꯔꯤꯕꯗꯣ, ꯃꯗꯨꯗ ꯁꯔꯀꯥꯔꯁꯤꯅ ꯃꯥꯒꯤ ꯃꯔꯤ ꯂꯩꯅꯕ ꯃꯤꯑꯣꯏꯁꯤꯡꯗꯨꯅ ꯑꯦꯛꯁꯟ ꯂꯧꯖꯒꯗꯕꯅꯦ꯫ ꯑꯩꯈꯣꯏꯅ ꯑꯗꯨꯗ ꯂꯣꯏꯅ ꯁꯔꯀꯥꯔ ꯀꯚꯔ ꯇꯧꯁꯜꯂꯒ, ꯄꯥꯜꯂꯤꯕ ꯂꯩꯉꯥꯛꯁꯤꯅ ꯄꯨꯂꯞ ꯁꯥꯏꯠ ꯑꯃꯗ ꯊꯝꯈ꯭ꯔꯀꯥꯟꯗ, ꯊꯤꯀꯥꯗꯥꯔ ꯈꯔ ꯍꯥꯏ, ꯀꯣꯟꯇ꯭ꯔꯦꯛꯇꯔ ꯈꯔ ꯍꯥꯏ, ꯑꯗꯩ ꯀꯣꯝꯄꯅꯤ ꯈꯔ ꯍꯥꯏ ꯇꯧꯔ ꯂꯩꯕ ꯌꯥꯔꯣꯏ꯫ ꯃꯣꯏ ꯃꯌꯥꯝꯗꯣ ꯀꯅꯥꯅ ꯄꯨꯁꯜꯂꯛꯑꯒꯅꯣ ꯊꯕꯛ ꯁꯨꯍꯜꯂꯤꯁꯤꯕꯣ? ꯁꯔꯀꯥꯔꯁꯤꯅ ꯅꯠꯇ꯭ꯔꯣ? ꯅꯣꯡꯗꯣꯟꯗꯩ ꯊꯥꯗꯔꯛꯄ ꯅꯠꯇꯦꯕ ꯍꯧꯖꯤꯛꯀꯤ ꯊꯤꯀꯥꯗꯥꯔꯁꯤꯡꯁꯦ꯫ ꯁꯔꯀꯥꯔꯗꯨꯅ ꯏꯟꯁꯇ꯭ꯔꯛꯁꯟ ꯄꯤꯔꯒ ꯇꯧꯍꯜꯂꯤꯕ ꯉꯥꯛꯇꯅꯦꯕ꯫ ꯑꯗꯨꯗꯤ ꯃꯣꯏꯁꯤ ꯄꯨꯝꯅꯃꯛ ꯑꯁꯣꯏ ꯑꯔꯥꯟ ꯃꯌꯥꯝꯁꯤ ꯆꯨꯝꯊꯣꯛꯀꯦ ꯍꯥꯏꯇꯥꯔꯒꯗꯤ ꯁꯔꯀꯥꯔꯗ ꯋꯥꯍꯪ ꯍꯪꯀꯥꯟꯗ ꯅꯠꯇ꯭ꯔꯣ ꯇꯧꯗꯣꯏꯁꯦ? ꯉꯁꯥꯏ ꯍꯥꯏꯕꯤꯈꯤꯕ ꯏꯁꯤꯡ ꯏꯆꯥꯎꯅ ꯃꯔꯝ ꯑꯣꯏꯔꯒ ꯑꯩꯈꯣꯏ ꯂꯝꯕꯤ ꯁꯣꯔꯣꯛꯁꯤ ꯁꯤꯒꯤ ꯐꯤꯕꯝꯁꯤ ꯌꯧꯈꯤꯕꯅꯤ ꯍꯥꯏ꯫ ꯏꯟꯇꯥꯌꯔ ꯃꯅꯤꯄꯨꯔꯁꯤ ꯏꯁꯤꯡꯅ ꯊꯨꯝꯈꯤꯗꯦ꯫ ꯏꯝꯐꯥꯜ ꯃꯅꯨꯡ ꯁ꯭ꯋꯥꯏ ꯁꯤꯇꯤ ꯑꯦꯔꯤꯌꯥ ꯈꯔ ꯈꯛꯇꯅꯦ ꯑꯩꯈꯣꯏ ꯏꯁꯤꯡ ꯏꯆꯥꯎꯅ ꯈꯔ ꯍꯦꯟꯅ ꯆꯩꯊꯦꯡ ꯐꯪꯉꯤꯁꯦ꯫ ꯑꯇꯣꯞꯄꯗꯗꯤ ꯅꯦꯁꯅꯦꯜ ꯍꯥꯏꯋꯦ ꯏꯝꯐꯥꯜ ꯃꯣꯔꯦ ꯑꯣꯏꯔꯣ, ꯑꯗꯒꯤ ꯀꯩꯅꯣ ꯑꯣꯏꯔꯣ, ꯑꯩꯈꯣꯏꯒꯤ ꯁꯣꯝꯗ ꯁꯨꯒꯅꯨ ꯇꯥꯈꯤꯕ ꯑꯩꯈꯣꯏꯒꯤ ꯃꯌꯥꯏ ꯂꯝꯕꯤꯁꯤ ꯑꯣꯏꯔꯣ, ꯋꯥꯍꯦꯡ ꯂꯩꯀꯥꯏꯗꯒꯤ ꯑꯩꯈꯣꯏꯒꯤ ꯃꯌꯥꯡ ꯏꯝꯐꯥꯜ ꯋꯥꯡꯒꯣꯏꯁꯤ ꯃꯌꯥꯝ ꯐꯥꯎꯔ ꯆꯠꯂꯤꯕ ꯋꯥꯕꯒꯥꯏ ꯍꯤꯌꯥꯡꯂꯝ ꯁꯨꯒꯅꯨ ꯁꯣꯝꯁꯦ ꯀꯩꯁꯨ ꯏꯁꯤꯡꯅ ꯊꯨꯝꯈꯤꯗꯦ꯫ ꯑꯗꯨ ꯍꯥꯏꯔꯤꯕ ꯂꯝꯕꯤꯁꯦ ꯃꯁꯤ ꯍꯧꯖꯤꯛ ꯁ꯭ꯇꯦꯠ ꯍꯥꯏꯋꯦ, ꯅꯦꯁꯅꯦꯜ ꯍꯥꯏꯋꯦꯅꯦꯕ ꯑꯣꯏꯔꯤꯁꯦ꯫ ꯑꯣꯏꯔꯤꯕ ꯍꯥꯏꯋꯦꯁꯤꯡꯁꯦ ꯍꯧꯖꯤꯛ IMI ꯁꯨꯒꯅꯨ ꯔꯣꯗ ꯁ꯭ꯇꯦꯠ ꯍꯥꯏꯋꯦꯅꯦ꯫ ꯅ꯭ꯌꯨ ꯁꯝꯇꯥꯜ ꯇꯨ ꯁꯨꯒꯅꯨ ꯍꯤꯌꯥꯡꯂꯝ ꯁꯨꯃꯥꯏꯅ ꯐꯥꯎꯔꯒ ꯂꯥꯛꯏꯕ ꯂꯝꯕꯤꯁꯦ ꯍꯧꯖꯤꯛ ꯑꯃꯠꯇ ꯆꯠꯄ ꯌꯥꯗ꯭ꯔꯕꯅꯦꯕ꯫ ꯁꯤ ꯐꯤꯕꯝꯁꯦ, ꯁꯤ ꯍꯥꯟꯅ ꯋꯥꯔꯛꯁ ꯃꯤꯅꯤꯁꯇꯔ ꯑꯣꯏꯔꯝꯕ ꯑꯣꯅꯔꯦꯕꯜ MLA, ꯍꯧꯖꯤꯛ ꯑꯩꯈꯣꯏꯒꯤ ꯗꯤꯄꯨꯇꯤ CLP ꯑꯣꯏꯔꯤꯕ, ꯃꯤꯡ ꯍꯟꯖꯟ ꯍꯟꯖꯟ ꯄꯟꯕꯒꯤ ꯋꯥ ꯅꯠꯇꯦ, ꯃꯍꯥꯛꯅ ꯁꯦꯝꯃꯝꯕ ꯃꯇꯝꯗꯨꯒꯤ ꯏꯝꯄ꯭ꯔꯨꯚꯃꯦꯟ ꯋꯥꯔꯛ ꯍꯥꯏꯗꯅ, ꯏꯝꯄ꯭ꯔꯨꯚꯃꯦꯟ ꯋꯥꯔꯛ ꯍꯥꯏꯗꯤ ꯀꯔꯤꯅꯣ? ꯐꯨꯜ ꯀꯟꯁꯇ꯭ꯔꯛꯁꯟ ꯇꯧꯕꯗꯣ, ꯃꯗꯨ ꯃꯍꯥꯛꯅ ꯇꯧꯔꯝꯕꯅꯦꯕ꯫ ꯁ꯭ꯔꯤ ꯑꯣꯀ꯭ꯔꯝ ꯏꯕꯣꯕꯤꯒꯤ ꯁꯔꯀꯥꯔ ꯃꯇꯝꯗ ꯁꯦꯝꯃꯝꯕ ꯂꯝꯕꯤꯗꯨꯅꯦꯕ ꯉꯁꯤ ꯂꯩꯔꯤꯁꯦ꯫ ꯑꯗꯨꯗꯒꯤ ꯆꯦꯟꯖꯦꯁ ꯑꯝꯇ ꯂꯩꯕ ꯅꯠꯇꯦꯕ꯫ ꯇꯧꯔꯤꯕ ꯍꯥꯏꯕꯨ ꯀꯩꯅꯣ? Maintenance work. ꯃꯦꯟꯇꯦꯅꯦꯟꯁ ꯋꯥꯔꯛ ꯍꯥꯏꯗꯤ ꯀꯔꯤꯅꯣ? ꯄꯣꯠꯍꯣꯜꯁ ꯃꯦꯟꯕ, ꯑꯀꯥꯏ ꯑꯇꯣꯏ ꯈꯔ ꯁꯦꯝꯖꯤꯟ ꯁꯥꯖꯤꯟꯕꯗꯣ꯫ ꯃꯦꯟꯇꯦꯅꯦꯟꯁ ꯋꯥꯔꯛꯁꯤꯅꯦꯕ ꯑꯩꯈꯣꯏ BJPꯅ ꯈꯔ ꯈꯔ ꯇꯧꯔꯤꯁꯦ꯫ ꯑꯗꯨꯐꯥꯎꯗ ꯇꯧꯕ ꯅꯠꯇꯦꯕ꯫ ꯏꯝꯄ꯭ꯔꯨꯚꯃꯦꯟ ꯋꯥꯔꯛꯇꯣ, ꯅ꯭ꯌꯨ ꯀꯟꯁꯇ꯭ꯔꯛꯁꯟꯗꯣ, ꯗꯤꯕꯂꯞꯃꯦꯟꯗꯣ ꯑꯗꯨꯗꯤ ꯇꯣꯛꯈ꯭ꯔꯣꯕ꯫ ꯑꯗꯨꯅ ꯀꯣꯡꯒ꯭ꯔꯦꯁꯀꯤ ꯃꯇꯝꯗ ꯊꯥꯔꯝꯕ ꯂꯝꯕꯤ ꯁꯣꯔꯣꯛ ꯀꯣꯏꯂꯥꯁꯇꯣ ꯍꯧꯖꯤꯛ ꯐꯒꯥꯏꯔꯒ, ꯃꯎꯟ ꯈꯣꯛꯇꯣꯛꯑꯒ, ꯅꯨꯡ, ꯂꯩꯈꯣꯝ, ꯂꯩꯅꯥꯡ ꯃꯔꯛꯇ ꯃꯎꯟ ꯈꯣꯛꯇꯣꯛꯑꯒ, ꯁ꯭ꯀꯤꯟꯁꯦ ꯁꯦꯠꯇꯣꯛꯑꯒ, ꯃꯎꯟ ꯁꯦꯠꯇꯣꯛꯑꯒ ꯊꯝꯕ ꯂꯝꯕꯤ ꯁꯣꯔꯣꯛ꯫ ꯎꯐꯨꯟ ꯋꯥꯏ, ꯂꯩꯈꯣꯝ, ꯂꯩꯅꯥꯡ, ꯀꯣꯝꯖꯥꯎ ꯀꯣꯝꯖꯥꯎ, ꯄꯥꯠ ꯄꯨꯈ꯭ꯔꯤꯗꯧꯅ꯫ ꯁꯤꯗ ꯊꯣꯛꯏꯕ ꯑꯦꯛꯁꯤꯗꯦꯟ ꯃꯌꯥꯝ, ꯃꯁꯤꯗ ꯊꯣꯛꯏꯕ ꯃꯤꯁꯤ ꯃꯤꯅꯥ ꯑꯁꯣꯛ ꯑꯄꯟ ꯅꯪꯕ ꯃꯌꯥꯝꯁꯦ ꯑꯩꯈꯣꯏ ꯈꯟꯗꯅ ꯌꯦꯡꯉꯤ ꯁꯤ ꯃꯌꯥꯝ꯫ ꯑꯗꯒꯤ ꯕꯣꯜ ꯌꯦꯡꯕ ꯂꯣꯏ ꯁꯣꯛꯍꯟꯕꯅꯦ, ꯂꯣꯏ ꯁꯣꯛꯍꯟꯕꯅꯦ ꯍꯥꯏꯕꯁꯨ ꯌꯥꯔꯣꯏ꯫ ꯅꯦꯁꯅꯦꯜ ꯍꯥꯏꯋꯦ ꯂꯩꯔꯤꯕ, ꯁ꯭ꯇꯦꯠ ꯍꯥꯏꯋꯦ ꯂꯩꯔꯤꯕ, MVR, OVR, IVR ꯍꯥꯏꯅ ꯂꯩꯔꯤꯕ, other village road, inter village road ꯍꯥꯏꯗꯅ ꯂꯩꯔꯤꯕ ꯃꯌꯥꯝꯁꯦ, ꯃꯁꯤꯒꯤ ꯁ꯭ꯇ꯭ꯔꯛꯆꯔ, ꯃꯁꯤꯒꯤ ꯀꯩꯅꯣ ꯃꯌꯥꯝꯁꯦ ꯑꯝꯇ ꯇꯧꯗ꯭ꯔꯕꯅꯦ꯫ PMGSYꯅ ꯊꯕꯛ ꯇꯧꯖꯒꯗꯕ, ꯃꯤꯒꯤ ꯄꯩꯁꯥ ꯊꯥꯗꯔꯒꯗꯕ ꯃꯌꯥꯝꯗꯣ PMGSYꯒꯤ BJPꯅ ꯄꯩꯁꯥ ꯊꯥꯗꯣꯛꯇꯗꯅ, ꯔꯤꯂꯤꯁ ꯇꯧꯗꯗꯅ ꯂꯩꯔꯦ꯫ ꯑꯗꯨꯗꯤ ꯀꯃꯥꯏꯅ ꯚꯤꯂꯦꯖꯁꯤꯡꯒꯤ ꯂꯝꯕꯤ ꯁꯦꯝꯗꯧꯔꯤ? ꯑꯗꯩ ꯁꯣꯝꯗ ꯀꯩꯗꯧꯋꯦ? 2021-22ꯗ ꯍꯥꯟꯅꯒꯤ ꯃꯤꯅꯤꯁꯇꯔ ꯑꯣꯏꯔꯝꯕ ꯁ꯭ꯔꯤ ꯕꯤꯁ꯭ꯋꯖꯤꯠꯅ ꯋꯥꯔꯛ ꯄ꯭ꯔꯣꯒ꯭ꯔꯥꯝꯁꯦ ꯄꯨꯂꯞ ꯐꯣꯡꯕ ꯂꯣꯏꯔꯒ ꯑꯦꯁꯦꯝꯕ꯭ꯂꯤꯗ ꯄꯨꯊꯣꯛꯑꯕꯅꯦꯕ꯫ ꯑꯗꯨ ꯃꯇꯝꯗꯨꯒꯤ ꯑꯣꯅꯔꯦꯕꯜ ꯆꯤꯐ ꯃꯤꯅꯤꯁꯇꯔ ꯁ꯭ꯔꯤ N ꯕꯤꯔꯦꯟꯅ ꯄꯨꯂꯞ ꯀꯛꯊꯠꯈꯤꯕꯅꯦꯕ꯫ ꯆꯍꯤꯗꯣ ꯑꯃꯒꯤ ꯊꯕꯛ ꯇꯣꯇꯦꯂꯤ ꯐꯦꯜ ꯑꯣꯏꯍꯜꯂꯕꯅꯦ꯫ ꯌꯦꯡꯉꯣ, ꯋꯥꯔꯛ ꯄ꯭ꯔꯣꯒ꯭ꯔꯥꯝ ꯑꯃ, ꯋꯥꯔꯛꯁ ꯃꯤꯅꯤꯁꯇꯔꯅ ꯊꯥꯒꯠꯂꯛꯄ ꯋꯥꯔꯛ ꯄ꯭ꯔꯣꯒ꯭ꯔꯥꯝ ꯑꯃ ꯄꯨꯂꯞ ꯃꯣꯏ ꯃꯁꯦꯟ ꯌꯥꯅꯗꯕꯒꯤꯔ ꯀꯔꯤꯒꯤꯅꯣ ꯈꯪꯗꯦ, ꯆꯍꯤꯗꯣ ꯑꯃꯒꯤ ꯗꯤꯕꯂꯞꯃꯦꯟ ꯖꯦꯔꯣ ꯆꯠꯈ꯭ꯔꯕꯅꯦ꯫ ꯔꯣꯗ ꯇ꯭ꯔꯥꯟꯁꯄꯣꯔꯠ ꯑꯦꯟ ꯍꯥꯏꯋꯦꯁꯤꯗ ꯋꯥꯔꯛꯁ ꯃꯤꯅꯤꯁꯇꯔꯅ ꯇꯧꯒꯗꯕ ꯊꯕꯛ ꯃꯈꯩ꯫ ꯑꯗꯒꯤ 2024-25ꯀꯤ ꯋꯥꯔꯛ ꯄ꯭ꯔꯣꯒ꯭ꯔꯥꯝꯗꯤ ꯐꯣꯡꯈ꯭ꯔꯦ, ꯍꯧꯖꯤꯛ ꯊꯕꯛ ꯑꯝꯇ ꯄꯥꯏꯈꯠꯇꯅ ꯀꯩꯅꯣ ꯇꯧꯔꯦ꯫ ꯍꯧꯖꯤꯛ 25-26ꯀꯤ ꯋꯥꯔꯛ ꯄ꯭ꯔꯣꯒ꯭ꯔꯥꯝ ꯐꯣꯡꯒꯗ꯭ꯔꯥ ꯐꯣꯡꯉꯣꯏꯗ꯭ꯔꯥ ꯈꯪꯗꯦ꯫ ꯍꯧꯖꯤꯛ ꯃꯇꯝ ꯌꯧꯁꯜꯂꯛꯑꯕꯅꯦ꯫ PRꯒꯤ ꯂꯩꯔꯤꯕ ꯒꯚꯔꯟꯃꯦꯟꯠꯁꯤꯅ ꯍꯧꯖꯤꯛ ꯐꯣꯡꯗꯣꯏꯔꯥ ꯐꯣꯡꯉꯣꯏꯗ꯭ꯔꯥ ꯈꯪꯗꯦ꯫ ꯑꯩꯅ ꯃꯁꯤ ꯍꯥꯏꯔꯤꯁꯤ ꯌꯥꯝ ꯃꯔꯨ ꯑꯣꯏꯕꯅꯦꯀꯣ꯫ ꯆꯍꯤ 3ꯁꯤꯒꯤ ꯀꯣꯟꯁꯤꯀ꯭ꯌꯨꯇꯤꯚꯂꯤ ꯁꯨꯃꯥꯏꯅ ꯆꯍꯤ ꯑꯃꯃꯝꯒꯤ ꯗꯤꯕꯂꯞꯃꯦꯟ ꯄ꯭ꯔꯣꯒ꯭ꯔꯥꯝꯁꯤ ꯋꯥꯔꯛ ꯄ꯭ꯔꯣꯒ꯭ꯔꯥꯝꯗ ꯍꯥꯞꯈ꯭ꯔꯒ ꯁꯤ ꯇꯧꯅꯤ, ꯁꯤ ꯇꯧꯅꯤꯅ ꯁꯔꯀꯥꯔꯁꯤꯅ ꯀꯃꯤꯠꯃꯦꯟ ꯄꯤꯊꯣꯛꯈ꯭ꯔꯒ ꯑꯦꯁꯦꯝꯕ꯭ꯂꯤꯒꯤ on the floor of the houseꯇ ꯍꯥꯏꯈ꯭ꯔꯕ ꯃꯌꯥꯝꯗꯣ ꯀꯩꯗꯧꯕꯒꯤ ꯊꯕꯛꯇ ꯑꯣꯟꯊꯣꯛꯄꯗꯤ ꯂꯥꯏꯔꯗꯅ ꯃꯣꯏ ꯃꯁꯦꯟꯒꯤ ꯃꯅꯨꯡꯗ ꯀꯔꯤ ꯂꯩꯅꯕꯅꯣ ꯀꯛꯊꯠ ꯀꯛꯁꯤꯟ ꯇꯧꯔꯀꯥꯟꯗ ꯚꯤꯛꯇꯤꯝꯗꯤ ꯀꯅꯥꯗ ꯑꯣꯏ? ꯃꯅꯤꯄꯨꯔ ꯄ꯭ꯔꯖꯥ ꯃꯤꯌꯥꯝꯗ ꯑꯣꯏꯌꯦꯕ꯫ ꯁꯤꯕꯨ ꯐꯥꯒꯤꯔꯕ? ꯑꯗꯩ ꯑꯃꯨꯛ ꯀꯩꯗꯧꯋꯦ? ꯁꯤꯗ UC ꯄꯤꯈꯠꯄ ꯉꯝꯗꯗꯅ, ꯌꯨꯇꯤꯂꯥꯏꯖꯦꯁꯟ ꯁꯥꯔꯇꯤꯐꯤꯀꯦꯠꯇꯨ ꯄꯤꯕ ꯉꯝꯗꯗꯅ ꯊꯥꯗꯔꯛꯏꯕ ꯄꯩꯁꯥ ꯃꯌꯥꯝꯁꯦ ꯃꯁꯤ ꯍꯟꯒꯠ ꯍꯟꯒꯠꯇꯅ ꯊꯕꯛ ꯀꯌꯥ ꯑꯃ BJPꯅ ꯉꯁꯤ ꯃꯥꯡꯍꯜꯂꯦ꯫ ꯇꯧꯔꯤ ꯃꯌꯥꯝꯁꯤ ꯌꯦꯡꯉꯣ꯫ ꯁꯤ ꯀꯃꯥꯏꯅ ꯇꯧꯅꯤ? ꯑꯁꯤꯒꯨꯝꯕ ꯃꯌꯥꯝ ꯑꯃ ꯂꯩꯌꯦꯕ꯫ ꯆꯍꯤ 7 ꯃꯈꯥꯏꯁꯤꯗ ꯁꯦꯝꯒꯦꯗꯤ ꯐꯖꯅ ꯁꯦꯝꯕ ꯌꯥꯔꯦꯗꯅ꯫ ꯑꯩꯈꯣꯏ ꯀꯅꯥꯗꯁꯨ ꯇꯥꯏꯅꯕꯩ ꯋꯥ ꯅꯠꯇꯦ꯫ BJPꯗ ꯍꯥꯏꯗꯅ ꯑꯩꯈꯣꯏ ꯂꯝꯕꯤ, ꯀꯩꯅꯣ, ꯂꯝꯍꯥꯡ ꯑꯃꯗ ꯆꯠꯂꯨꯔꯒ ꯑꯩꯈꯣꯏ ꯃꯥꯂꯪꯗ ꯅꯣꯟꯈꯠꯂꯒ ꯍꯥꯏꯔꯨ ꯌꯥꯕ꯭ꯔꯣ? ꯀꯅꯥꯗ ꯍꯥꯏꯗꯣꯏꯅꯣ? ꯇꯨ ꯍꯨꯝ? ꯑꯩꯈꯣꯏꯅ ꯀꯝꯄ꯭ꯂꯦꯟ ꯇꯧꯗꯣꯏꯁꯤ ꯀꯅꯥꯗꯅꯣ? ꯀꯅꯥꯗꯅꯣ ꯑꯩꯈꯣꯏꯅ ꯉꯁꯤ ꯀꯣꯏꯁꯟ ꯇꯧꯗꯣꯏꯁꯤ? ꯀꯅꯥꯒꯤ ꯃꯐꯝꯗꯅꯣ ꯑꯩꯈꯣꯏꯅ ꯍꯪꯒꯗꯧꯔꯤꯕ ꯋꯥꯍꯪꯁꯦ? ꯁꯨꯝ ꯃꯥꯂꯪꯗ ꯕ꯭ꯂꯦꯝ ꯇꯧꯕꯩ ꯋꯥ ꯅꯠꯇꯦ꯫ BJPꯅ ꯄꯥꯜꯂꯗꯤ BJPꯗ ꯍꯥꯏ ꯇꯥꯕ ꯅꯠꯇ꯭ꯔꯣ? ꯀꯣꯡꯒ꯭ꯔꯦꯁꯅ ꯄꯥꯜꯂꯝꯃꯁꯨ ꯀꯣꯡꯒ꯭ꯔꯦꯁꯇ ꯍꯥꯏꯗꯣꯏꯅꯦ꯫ ꯁꯤꯕ ꯁꯦꯅꯥꯅ ꯄꯥꯜꯂꯝꯃꯁꯨ ꯁꯤꯕ ꯁꯦꯅꯥꯗ ꯍꯥꯏꯗꯣꯔꯤꯕꯅꯦ꯫ ꯄ꯭ꯔꯖꯥ ꯃꯤꯌꯥꯝꯁꯤꯅ ꯄꯥꯜꯂꯤ ꯄꯥꯜꯂꯤꯕ ꯃꯤꯗꯨꯗꯅꯦ ꯍꯥꯏꯗꯣꯏꯁꯦ꯫ ꯁꯤ ꯇꯥꯏꯅꯕꯒꯤ ꯅꯠꯇꯦ, ꯀꯩꯅꯣ ꯇꯧꯕꯒꯤ ꯋꯥ ꯅꯠꯇꯦ, ꯄ꯭ꯔꯖꯥꯒꯤ ꯕꯤꯍꯥꯐꯇꯅꯦ꯫ ꯉꯁꯤ ꯌꯦꯡꯉꯣ, ꯀꯃꯥꯏꯅ ꯇꯧꯒꯦ ꯍꯥꯏꯕꯗ ꯃꯤ ꯀꯌꯥ ꯂꯩꯇꯒꯦ ꯍꯥꯏꯕꯁꯦ, ꯑꯩ ꯆꯍꯤ 7ꯁꯤꯗ, BJPꯅ ꯄꯥꯜꯂꯛꯄ ꯆꯍꯤ 7ꯁꯤꯗ, 2023 ꯐꯥꯎ, 24 ꯐꯥꯎꯁꯤꯗ ꯃꯤ ꯁꯤꯕꯒꯤ ꯃꯁꯤꯡꯁꯦ ꯑꯦꯛꯁꯤꯗꯦꯟꯗ, ꯔꯣꯗ ꯃꯤꯁꯍꯦꯞꯁꯤꯗ 834 ꯃꯤꯑꯣꯏꯒꯤ ꯑꯩꯈꯣꯏ ꯄꯨꯟꯁꯤꯁꯦ, ꯃꯅꯤꯄꯨꯔ ꯃꯆꯥ 834 ꯂꯩꯈꯤꯗ꯭ꯔꯕꯅꯦꯕ꯫ ꯁꯤꯗꯩꯗ BJPꯒꯤ ꯂꯩꯉꯥꯛ ꯁꯥꯁꯣꯟꯁꯤꯗ, ꯁꯤꯗ ꯆꯍꯤ ꯑꯃ ꯄꯥꯕꯤꯗ꯭ꯔꯕꯅꯦ꯫ ꯑꯗꯒꯤ ꯌꯦꯡꯉꯣ, 2023 ꯑꯂꯣꯟꯁꯤꯗ ꯁꯤꯔꯤꯁꯦ 103 ꯗꯦꯠꯁ꯫ 2024ꯗ ꯑꯦꯛꯁꯤꯗꯦꯟ ꯀꯌꯥ ꯊꯣꯛꯑꯦ? 291 ꯑꯦꯛꯁꯤꯗꯦꯟ ꯊꯣꯛꯑꯦ, ꯑꯗꯨꯒ 75ꯅ ꯁꯤꯔꯦ, 600 ꯏꯟꯖꯨꯔ꯫ ꯑꯗꯒꯤ ꯉꯔꯥꯡ ꯅꯍꯥꯟ ꯀꯩꯗꯧꯋꯦ? ꯉꯔꯥꯡ ꯅꯍꯥꯟ ꯀꯩꯗꯧꯋꯦ? ꯉꯔꯥꯡꯗ ꯅꯠꯇ꯭ꯔꯕ ꯑꯩꯈꯣꯏꯒꯤ ꯍꯥꯏꯕ꯭ꯔꯥ ꯑꯃꯅ ꯊꯣꯝꯖꯤꯜꯂꯒ ꯈꯣꯠꯂꯒ ꯇꯧꯔꯤ ꯃꯌꯥꯝꯁꯦ? ꯑꯁꯤꯒꯨꯝꯕ ꯃꯌꯥꯝꯁꯤ ꯀꯔꯤꯗꯒꯤꯅꯣ? ꯂꯝꯕꯤ ꯅꯨꯡꯉꯥꯏꯔꯛꯇꯕ, ꯊꯩꯔ ꯊꯩꯔꯒ ꯀꯗꯥꯏꯋꯥꯏꯗ ꯀꯣꯝ ꯂꯩꯇꯒꯦꯅ ꯊꯤꯔ ꯊꯤꯔꯒ ꯆꯠꯄ, ꯀꯗꯥꯏꯗ ꯂꯩꯈꯣꯝ ꯆꯣꯡꯉꯛꯑꯣꯏꯗꯒꯦ, ꯀꯗꯥꯏꯗ ꯎꯐꯨꯟ ꯀꯥꯞꯁꯤꯜꯂꯛꯀꯅꯤ, ꯏꯁꯤꯡ ꯀꯥꯞꯁꯤꯜꯂꯛꯀꯅꯤ, ꯊꯩꯔ ꯊꯩꯔ ꯆꯠꯄꯗ ꯑꯩꯈꯣꯏꯁꯤ ꯂꯣꯏꯅ ꯑꯦꯛꯁꯤꯗꯦꯟ ꯊꯣꯛꯑꯦꯕ ꯍꯧꯖꯤꯛꯁꯦ꯫ ꯑꯗꯒꯤ ꯌꯦꯡꯉꯣ, ꯑꯃꯒ ꯑꯩ ꯍꯥꯏꯖꯒꯦ, ꯍꯧꯖꯤꯛꯁꯤ ꯌꯦꯡꯉꯣ, ꯏꯝꯐꯥꯜ ꯃ꯭ꯌꯨꯅꯤꯁꯤꯄꯥꯜ ꯀꯣꯔꯄꯣꯔꯦꯁꯟꯅ ꯂꯝꯕꯤ ꯁꯣꯔꯣꯛꯁꯤꯗ ꯂꯩꯔꯤꯕ ꯃꯌꯥꯝꯁꯦ, ꯏꯝꯐꯥꯜ IMCꯒꯤ ꯃꯈꯥꯗ ꯑꯩꯈꯣꯏ ꯍꯧꯖꯤꯛꯀꯤ ꯒꯥꯔꯤ ꯑꯃ ꯈꯥꯝꯕ ꯌꯥꯕ ꯅꯠꯇꯦ ꯍꯧꯖꯤꯛꯁꯦ꯫ ꯑꯦꯅꯤꯋꯦꯔ ꯑꯩꯈꯣꯏ ꯈꯣꯡ ꯑꯃ ꯊꯥꯡꯗꯣꯛꯈꯤꯕ ꯃꯇꯝꯗ ꯍꯧꯖꯤꯛ ꯃꯅꯤꯄꯨꯔꯒꯤ ꯖꯒꯥ ꯑꯃꯗ, ꯃꯦꯟ ꯑꯣꯏꯅ ꯁꯤꯇꯤ ꯑꯦꯔꯤꯌꯥꯁꯤꯗ ꯀꯩꯗꯧꯒꯦ ꯍꯥꯏꯕꯣ, ꯑꯩꯈꯣꯏ ꯀꯩꯗꯧꯋꯦ? ꯒꯥꯔꯤ ꯃꯆꯥ ꯑꯣꯏꯁꯅꯨ, ꯑꯆꯧꯕ ꯑꯣꯏꯁꯅꯨ, ꯒꯥꯔꯤ ꯑꯃ ꯈꯥꯝꯃꯣꯕ, ꯇꯤꯀꯦꯠ ꯑꯃ ꯁꯦꯠꯂꯒ ꯄꯩꯁꯥ ꯂꯧꯗꯧꯒꯤ ꯍꯥꯟꯅ ꯆꯣꯡꯁꯤꯜꯂꯛꯑꯅꯤ, ꯆꯪꯁꯤꯜꯂꯛꯑꯅꯤ꯫ ꯁꯤꯒꯤ ꯂꯧꯔꯤꯕ ꯄꯩꯁꯥ ꯃꯌꯥꯝꯁꯤ ꯀꯅꯥꯗ ꯀꯥꯏ? ꯀꯔꯤ ꯂꯝꯕꯤꯗ ꯁꯤꯖꯤꯟꯅꯔꯤ? ꯃꯁꯤ ꯀꯗꯥꯏꯗ ꯁꯤꯖꯤꯟꯅꯔꯤ? ꯈꯣꯡꯀꯥꯞ ꯈꯨꯗꯤꯡꯒꯤ ꯑꯗꯨꯒꯨꯝꯕ ꯒꯥꯔꯤꯒꯤ ꯄꯥꯔꯀꯤꯡꯒꯤ ꯑꯩꯈꯣꯏ ꯄꯩꯁꯥ ꯀꯛꯅꯅꯕ, ꯇꯤꯀꯦꯠ ꯀꯛꯅꯅꯕꯗꯤ ꯂꯩꯌꯦꯕ꯫ ꯑꯗꯨꯒꯤ ꯄꯩꯁꯥ ꯃꯌꯥꯝꯁꯤ ꯀꯗꯥꯏꯗ ꯁꯤꯖꯤꯟꯅꯩ, ꯀꯔꯤ ꯗꯤꯄꯥꯔꯠꯃꯦꯟꯗ ꯀꯥꯔꯤ, ꯑꯩꯈꯣꯏ ꯈꯪꯗꯦ꯫ ꯁꯤ ꯇ꯭ꯔꯥꯟꯁꯄꯦꯔꯦꯟꯁꯤ ꯂꯩꯇꯦ꯫ ꯃꯁꯤꯁꯤꯡꯁꯤ ꯃꯌꯥꯝꯁꯤ ꯑꯩꯈꯣꯏꯒꯤ ꯁꯤꯒꯨꯝꯕꯗ ꯁꯤꯖꯤꯟꯅꯔꯛꯀꯗꯕꯅꯤ꯫ ꯑꯗꯒꯤ ꯉꯁꯤ ꯔꯣꯗ ꯁꯦꯐꯇꯤꯒꯤꯗꯃꯛꯇꯅꯦ ꯍꯥꯏꯗꯅ, ꯑꯩꯈꯣꯏ ꯃꯌꯥꯝꯒꯤ ꯌꯥꯏꯐꯅꯅꯕꯒꯤꯗꯃꯛꯇꯅꯦ ꯍꯥꯏꯗꯅ, ꯇ꯭ꯔꯥꯐꯤꯛ ꯄꯨꯂꯤꯁꯅ ꯑꯩꯈꯣꯏ ꯀꯛꯏꯕ ꯆꯂꯥꯟ ꯃꯌꯥꯝ, ꯂꯣꯟꯅ ꯈꯪꯗꯦ, ꯐꯣꯡꯅ ꯈꯪꯗꯦ, ꯂꯧꯔꯤꯕ ꯄꯩꯁꯥ ꯃꯌꯥꯝꯁꯦ, ꯃꯁꯤ ꯃꯅꯤꯄꯨꯔ ꯒꯚꯔꯟꯃꯦꯟꯠꯀꯤ ꯔꯦꯚꯦꯅ꯭ꯌꯨ ꯗꯤꯄꯥꯔꯠꯃꯦꯟꯗ ꯀꯥꯔꯤꯕ꯭ꯔꯥ, ꯍꯣꯝ ꯗꯤꯄꯥꯔꯠꯃꯦꯟꯗ ꯀꯥꯔꯤꯕ꯭ꯔꯥ, ꯑꯅꯤꯁꯤ, ꯏꯗꯔ ꯑꯅꯤꯁꯤꯒꯤ ꯃꯔꯛꯇ ꯑꯃꯗ ꯀꯥꯐꯝ ꯊꯣꯛꯄꯅꯦꯕ꯫ ꯑꯗꯨ ꯀꯅꯥꯗ ꯀꯥꯔꯤꯅꯣ? ꯀꯩꯗꯧꯅꯕꯒꯤꯗꯃꯛꯇ ꯃꯁꯤ ꯁꯤꯖꯤꯟꯅꯗꯣꯏꯅꯣ? ꯀꯗꯥꯏꯋꯥꯏ ꯑꯦꯔꯤꯌꯥꯗ ꯌꯨꯇꯤꯂꯥꯏꯁ ꯇꯧꯒꯅꯤ? ꯔꯣꯗ ꯁꯦꯐꯇꯤꯒꯤꯗꯃꯛꯇ ꯁꯤꯖꯤꯟꯅꯒꯗꯕ ꯄꯩꯁꯥꯅꯦꯕ ꯁꯤꯁꯦ꯫ ꯑꯗꯨ ꯃꯣꯏꯅ ꯐꯟꯁꯦ ꯗꯥꯏꯚꯔꯠ ꯇꯧꯔꯤꯔꯥ ꯅꯠꯇ꯭ꯔꯒ ꯃꯤꯁꯌꯨꯁ ꯇꯧꯔꯤꯕ꯭ꯔꯥ? ꯑꯦꯂꯣꯀꯦꯇꯦꯗ ꯐꯟꯁꯦ, ꯄꯥꯔꯇꯤꯀꯨꯂꯔ ꯑꯦꯔꯤꯌꯥ ꯑꯃꯗ ꯁꯤꯖꯤꯟꯅꯅꯕ ꯐꯟꯁꯦ ꯀꯗꯥꯏꯋꯥꯏꯗ ꯁꯤꯖꯤꯟꯅꯒꯦꯁꯦ ꯈꯪꯗꯦꯕ꯫ ꯑꯗꯨ ꯑꯣꯏꯇꯥꯔꯗꯤ ꯏꯟ ꯇꯔꯝꯁ ꯑꯣꯐ ꯀ꯭ꯔꯣꯔ ꯀ꯭ꯔꯣꯔꯗ ꯈꯣꯝꯒꯠꯂꯤꯕ, ꯍꯦꯜꯃꯦꯠ ꯎꯞꯇꯕꯒꯤꯗꯤ ꯁꯣꯛꯀꯅꯤꯅ ꯄꯕ꯭ꯂꯤꯛ ꯁꯦꯐꯇꯤꯒꯤꯗꯃꯛꯇꯅꯦꯅ, ꯔꯣꯗ ꯁꯦꯐꯇꯤꯒꯤꯅꯦꯅ ꯍꯦꯜꯃꯦꯠ ꯎꯞꯇꯕꯗꯩ ꯐꯥꯏꯟ ꯂꯧꯔꯤꯑꯕ꯫ ꯃꯤ ꯑꯍꯨꯝ ꯇꯣꯡꯁꯤꯟꯕꯩꯅꯦꯅ ꯐꯥꯏꯟ ꯂꯧꯔꯤꯕ, ꯆꯦ ꯆꯥꯡ ꯁꯨꯗꯕꯩꯅꯦꯅ ꯐꯥꯏꯟ ꯂꯧꯔꯤꯕ꯫ ꯁꯤꯒꯤ ꯇꯔꯝꯁ ꯑꯣꯐ ꯀ꯭ꯔꯣꯔ ꯑꯦꯟ ꯀ꯭ꯔꯣꯔ ꯃꯌꯥꯝꯁꯦ ꯃꯁꯤ ꯀꯗꯥꯏꯗ ꯆꯠꯈ꯭ꯔꯒꯦꯕ? ꯂꯝꯕꯤ ꯁꯣꯔꯣꯛ ꯐꯍꯟꯕ ꯍꯥꯏꯕꯁꯦ, ꯃꯁꯤ ꯐꯠꯇꯕꯒꯤ ꯀꯣꯏꯁꯟ ꯇꯧꯕ ꯍꯥꯏꯕꯁꯦ ꯄ꯭ꯔꯖꯥ ꯑꯩꯈꯣꯏꯒꯤ ꯔꯥꯏꯠꯅꯦꯕ꯫ ꯃꯤꯅꯤꯠ 2 ꯄꯤꯕꯤꯌꯣ, ꯌꯥꯝ ꯃꯔꯨ ꯑꯣꯏꯕ ꯄꯣꯏꯟꯠꯅꯤꯅ ꯑꯩꯈꯣꯏꯅꯦ ꯃꯇꯝ ꯈꯤꯇꯪ ꯍꯦꯟꯗꯣꯛꯑꯁꯨ ꯍꯦꯟꯗꯣꯛꯍꯜꯂꯣꯕ꯫ ꯍꯥꯏꯗꯤꯅꯦ, ꯍꯣꯏ꯫ ꯑꯩ ꯌꯥꯔꯦ, ꯑꯩ ꯀꯩꯅꯣ ꯇꯧꯖꯒꯦꯀꯣ꯫ ꯑꯩ ꯍꯥꯏꯗ꯭ꯔꯁꯨ ꯌꯥꯔꯦ꯫ ꯃꯇꯝꯗꯣ ꯑꯗꯨꯝ ꯆꯞ ꯆꯥꯅ ꯃꯣꯏ ꯍꯣꯁꯁꯤꯡꯅ ꯁꯤꯟꯕꯤꯁꯅꯨ꯫ ꯁꯤ ꯀꯣꯛ ꯁꯝꯖꯜꯂꯒ ꯉꯥꯡꯈꯤ ꯇꯥꯔꯒꯗꯤ ꯌꯥꯔꯣꯏꯕ꯫ ꯑꯗꯨꯅ ꯌꯦꯡꯉꯣ, ꯍꯥꯏꯔꯤꯕ ꯇ꯭ꯔꯥꯐꯤꯛ ꯄꯨꯂꯤꯁꯅ ꯈꯣꯝꯒꯠꯂꯤꯕ ꯄꯩꯁꯥ ꯃꯌꯥꯝꯁꯤ ꯀꯗꯥꯏ ꯆꯠꯈ꯭ꯔꯦ? ꯁꯤ ꯄꯩꯁꯥꯁꯤ ꯀꯗꯥꯏ ꯆꯠꯈ꯭ꯔꯒꯦꯕ? ꯑꯗꯨ ꯃꯣꯏ ꯑꯦꯛꯁꯄ꯭ꯂꯦꯟ ꯇꯧꯔꯛꯀꯅꯤ꯫ ꯃꯣꯏꯅꯗꯤ ꯄ꯭ꯔꯖꯥꯗ ꯑꯣꯟꯁꯤꯜꯂꯒ ꯅꯈꯣꯏꯒꯤ ꯁꯣꯛꯇꯅꯅꯕꯒꯤꯗꯃꯛꯇꯅꯦ ꯍꯥꯏꯗꯅ ꯂꯧꯔꯤꯕ ꯄꯩꯁꯥꯅꯦꯕ꯫ ꯌꯦꯁ, ꯋꯦꯜ ꯑꯦꯟ ꯒꯨꯗ, ꯌꯥꯏ, ꯑꯩꯈꯣꯏ ꯑꯗꯨꯒꯤ ꯑꯒꯦꯟꯁꯇ ꯂꯩꯕ ꯋꯥ ꯅꯠꯇꯦ꯫ ꯇꯧꯕꯇꯪꯕꯨ ꯄ꯭ꯔꯖꯥ ꯑꯩꯈꯣꯏꯒꯤꯁꯨ ꯑꯦꯕ꯭ꯔꯤ ꯔꯥꯏꯠ ꯂꯩꯌꯦꯕ꯫ ꯁꯤ ꯑꯩꯈꯣꯏꯒꯤ ꯔꯥꯏꯠ ꯇꯨ ꯂꯥꯏꯐꯀꯤ ꯄꯥꯔꯠ ꯑꯃꯅꯦꯕ, ꯁꯤ ꯀꯣꯟꯁꯇꯤꯇ꯭ꯌꯨꯁꯟꯅ ꯄꯤꯖꯕ꯫ ꯂꯝꯕꯤ ꯐꯠꯇꯕ, ꯂꯝꯕꯤ ꯁꯦꯝꯃꯣꯅ ꯗꯤꯃꯥꯟ ꯇꯧꯕꯁꯦ ꯄ꯭ꯔꯖꯥ ꯑꯩꯈꯣꯏꯒꯤ ꯔꯥꯏꯠꯅꯦꯕ꯫ ꯀꯔꯤꯒꯤꯅꯣ? ꯇꯨꯝꯕ ꯍꯦꯛ ꯍꯧꯒꯠꯂꯛꯄꯗꯒꯤ ꯐꯃꯨꯡꯗꯒꯤ ꯑꯩꯅ ꯁꯨꯃꯥꯏꯅ ꯈꯣꯡꯁꯦ ꯀꯥꯟꯊꯔꯛꯑꯒ ꯅꯦꯠꯂꯤꯕ ꯏꯁꯥꯒꯤ ꯌꯨꯝꯒꯤ ꯐ꯭ꯂꯣꯔꯗꯣ ꯑꯗꯨꯐꯥꯎ GSTꯅꯦꯕ꯫ ꯁꯔꯀꯥꯔꯁꯤꯗ ꯑꯩꯈꯣꯏꯅ ꯇꯦꯛꯁ ꯊꯤꯔꯤꯅꯦꯕ꯫ ꯍꯧꯒꯠꯂꯒ ꯑꯩꯈꯣꯏꯅ ꯋꯥꯁꯔꯨꯝ ꯆꯪꯉꯒ ꯕ꯭ꯔꯁ ꯇꯧꯔꯨꯔꯤꯕ ꯕ꯭ꯔꯁꯇꯣ, ꯑꯗꯨꯗ ꯍꯥꯞꯄꯤꯕ ꯇꯨꯠꯄꯦꯁꯇꯣ, ꯑꯗꯨꯐꯥꯎ GSTꯅꯦꯕ, ꯇꯦꯛꯁꯅꯦꯕ ꯊꯤꯔꯤꯁꯦ꯫ ꯁꯔꯀꯥꯔꯅ ꯄꯕ꯭ꯂꯤꯛ ꯐꯟ, ꯄꯕ꯭ꯂꯤꯛ ꯃꯅꯤ ꯃꯌꯥꯝꯁꯤꯒꯤ ꯃꯊꯛꯇ ꯑꯩꯈꯣꯏꯁꯦ ꯇꯣꯡꯍꯜꯂ ꯊꯝꯃꯤꯅꯦꯕ꯫ ꯇꯦꯛꯁ ꯃꯔꯛꯇꯅꯦꯕ ꯑꯩꯈꯣꯏꯅ ꯍꯤꯡꯉꯤꯁꯦ꯫ ꯑꯩꯈꯣꯏꯗꯒꯤꯅ, ꯄꯕ꯭ꯂꯤꯛꯇꯒꯤ, ꯄ꯭ꯔꯖꯥ ꯃꯤꯌꯥꯝꯁꯤꯗꯒꯤꯅ ꯇꯦꯛꯁꯁꯦ ꯑꯩꯈꯣꯏ ꯏ ꯆꯨꯞꯄꯗꯧꯅ ꯆꯨꯞꯄꯒ BJPꯅ GSTꯁꯤ ꯋꯥꯡꯅ ꯋꯥꯡꯅ ꯂꯧꯈꯠꯂꯒ ꯇꯦꯛꯁꯁꯦ ꯈꯣꯝꯕ꯫ ꯑꯗꯨꯒꯤ ꯏꯟ ꯔꯤꯇꯔꯟꯗ ꯄꯕ꯭ꯂꯤꯛꯀꯤ ꯋꯦꯜꯐꯤꯌꯔꯒꯤꯗꯃꯛꯇꯗꯤ ꯀꯔꯤꯝꯇ ꯇꯧꯔꯛꯇꯕ ꯍꯥꯏꯕꯁꯦ, ꯃꯁꯤ ꯀꯣꯏꯁꯟ ꯍꯪꯗꯅꯤꯡꯉꯥꯏ ꯃꯔꯝ ꯀꯔꯤ ꯂꯩꯒꯦꯕ? ꯃꯁꯤ ꯀꯣꯏꯁꯟ ꯍꯪꯗꯅꯤꯡꯉꯥꯏ ꯃꯔꯝ ꯀꯔꯤ ꯂꯩꯒꯦꯕ? ꯊꯧꯔꯤꯕ ꯒꯥꯔꯤ ꯐ꯭ꯔꯤꯗ ꯊꯧꯕ ꯅꯠꯇꯦ, ꯇꯦꯛꯁꯅꯦ꯫ ꯍꯧꯖꯤꯛ ꯀ꯭ꯔꯨꯗ ꯑꯣꯏꯜꯒꯤ ꯃꯃꯜ ꯀꯌꯥꯅꯣ? ꯍꯧꯖꯤꯛ ꯑꯩꯈꯣꯏꯒꯤ ꯀꯣꯡꯒ꯭ꯔꯦꯁ ꯃꯇꯝꯗ ꯀ꯭ꯔꯨꯗ ꯑꯣꯏꯜ ꯑꯗꯨꯛ ꯌꯥꯝ, ꯑꯗꯨꯒꯤ ꯕꯦꯔꯦꯜꯗ ꯑꯗꯨꯛ ꯌꯥꯝ ꯇꯥꯡꯕꯗꯣ ꯑꯩꯈꯣꯏ ꯂꯨꯄꯥ 60ꯗ, ꯄꯦꯇ꯭ꯔꯣꯜ ꯂꯨꯄꯥ 60ꯗ ꯄꯤꯔꯝꯃꯤꯕꯅꯦ꯫ ꯉꯁꯤꯗꯤ ꯀ꯭ꯔꯨꯗ ꯑꯣꯏꯜꯒꯤ ꯃꯃꯜ ꯑꯁꯨꯛ ꯍꯣꯡꯉꯕ ꯃꯇꯝꯁꯤꯗ ꯀꯩꯗꯧꯋꯦ? ꯊꯥꯎꯒꯤ ꯃꯃꯜꯁꯦ ꯂꯨꯄꯥ 100 ꯄꯤꯔꯤꯕꯅꯦ꯫ GSTꯁꯦ ꯑꯩꯈꯣꯏꯗꯒꯤ ꯏ ꯆꯨꯞꯄꯤꯁꯦ BJPꯁꯤꯅ ꯌꯦꯡꯉꯣꯕ꯫ ꯑꯗꯨ ꯑꯣꯏꯇꯥꯔꯗꯤ ꯂꯧꯈꯠꯄꯒꯤ ꯂꯧꯈꯠꯄ ꯈꯣꯝꯒꯠꯂꯒꯗꯤ ꯑꯗꯨꯒꯤ ꯏꯟ ꯔꯤꯇꯔꯟꯗ ꯄꯕ꯭ꯂꯤꯛ ꯁꯥꯔꯚꯤꯁꯇ, ꯄꯕ꯭ꯂꯤꯛꯀꯤ ꯋꯦꯜꯐꯤꯌꯔꯒꯤꯗꯃꯛꯇ ꯃꯣꯏꯅ ꯀꯔꯤꯒꯨꯝꯕ ꯀꯟꯇ꯭ꯔꯤꯕ꯭ꯌꯨꯁꯟ ꯈꯔ ꯇꯧꯔꯛꯀꯗꯕ ꯅꯠꯇꯕ꯭ꯔꯅꯦ? ꯃꯗꯨ ꯀꯔꯤꯒꯤ ꯇꯧꯔꯛꯇꯕꯅꯣ? ꯐꯟ ꯂꯩꯇꯦꯁꯨ ꯑꯃꯨꯛ ꯍꯥꯏꯕ, ꯑꯗꯒꯤ ꯑꯃꯨꯛ ꯐꯟꯅ ꯑꯁꯣꯝꯗꯩ ꯋꯥꯠꯇꯦꯁꯨ ꯍꯥꯏꯕ, ꯑꯗꯒꯤ ꯁꯣꯝꯗꯅ ꯑꯃꯨꯛ ꯀꯣꯟꯇ꯭ꯔꯦꯛꯇꯔ ꯀꯔꯤ ꯀꯔꯥ ꯃꯌꯥꯝꯁꯤ ꯑꯩꯈꯣꯏ ꯑꯗꯨꯗꯅꯦ ꯂꯣꯏꯅ ꯇꯥꯏꯊꯣꯛ ꯇꯥꯏꯁꯟ ꯇꯥꯏꯁꯟꯅꯔꯤꯁꯤ ꯑꯩꯈꯣꯏꯅ ꯅꯠꯇꯦꯕ, ꯃꯣꯏ ꯃꯁꯦꯟꯅꯦꯕ ꯇꯥꯏꯅꯔ ꯂꯩꯔꯤꯁꯦ꯫ ꯑꯩꯈꯣꯏꯒꯤ ꯃꯤꯅ ꯇꯧꯖꯔꯝꯕ ꯑꯣꯏꯇꯥꯔꯒꯗꯤ ꯌꯥꯝ elaborate ꯇꯧꯕ ꯑꯩꯈꯣꯏꯒꯤ, ꯂꯣꯏꯁꯟꯖꯒꯦ, ꯂꯣꯏꯁꯟꯖꯒꯦ꯫ ꯅꯠꯇꯦ꯫ ꯄꯣꯠꯇꯣ ꯍꯟꯖꯟ ꯍꯟꯖꯟ ꯁꯨꯝ ꯅꯩꯅ ꯂꯩꯔꯗꯤ ꯅꯠꯇꯦ, ꯅꯠꯇꯦ꯫ ꯌꯥꯔꯔꯣꯏꯕ꯫ ꯀꯩꯅꯣ, ꯉꯁꯥꯏ ꯑꯩꯈꯣꯏ, ꯌꯥꯝ elaborate ꯇꯧꯃꯜꯂꯦꯕ꯫ ꯑꯦꯛꯁꯄꯔꯠ ꯄꯦꯅꯦꯜ ꯃꯦꯝꯕꯔ ꯃꯌꯥꯝꯅ ꯉꯥꯡꯈꯤꯕꯗꯨꯁꯨ ꯃꯤꯅꯤꯠꯇꯣ ꯑꯗꯨꯝ ꯁꯥꯡꯈꯤꯑꯕ꯫ No, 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 ꯑꯗꯨ ꯅꯠꯇꯦ, ꯋꯥꯗꯦ꯫ ꯅꯠꯇꯦ, ꯑꯩ ꯂꯣꯏꯁꯟꯖꯒꯦ, ꯑꯩ ꯂꯣꯏꯁꯟꯖꯒꯦ꯫ ꯌꯥꯝꯅ ꯁꯥꯡꯅ ꯅꯠꯇꯦ, ꯂꯣꯏꯁꯟꯖꯒꯦ꯫ ꯑꯗꯨꯝ ꯃꯆꯥ ꯈꯥꯏ ꯈꯥꯏ ꯅꯠꯇꯦ, ꯇꯧ ꯂꯩꯔꯦ꯫ ꯂꯣꯏꯁꯟꯖꯒꯦ, ꯂꯣꯏꯁꯟꯖꯒꯦ꯫ ꯁꯤꯗꯤ ꯑꯗꯨꯃꯥꯏꯅ ꯃꯆꯥ ꯇꯧꯔꯗꯤ ꯈꯥꯏꯗ꯭ꯔꯗꯤ ꯌꯥꯔꯣꯏ, ꯏꯕꯦꯝꯃ, ꯑꯗꯨ ꯄꯨꯂꯞ ꯅꯩꯁꯜꯂꯒ ꯌꯥꯔꯣꯏꯕ꯫ ꯅꯠꯇꯦ, ꯄꯥꯕꯨꯡ ꯂꯥꯛꯆꯒꯦ꯫ ꯃꯥꯏꯁꯤ ꯑꯦꯂꯥꯕꯣꯔꯦꯠ ꯌꯥꯝ ꯇꯧꯃꯟꯈ꯭ꯔꯦꯕ꯫ ꯁꯤ ꯄꯥꯏꯔꯦ, ꯁꯤ ꯇꯧꯗ꯭ꯔꯒꯗꯤ ꯌꯥꯔꯣꯏ꯫ ꯀꯥꯏ ꯁꯥꯡꯃꯜꯂꯦꯗ꯫ ꯃꯤ ꯂꯣꯏ ꯈꯪꯉꯤ ꯀꯩꯅꯣ꯫ ꯄꯦꯅꯦꯂꯤꯁ ꯃꯔꯤꯃꯛꯇ ꯑꯩ ꯑꯝꯇ ꯍꯥꯏꯖꯒꯦ꯫ ꯌꯥꯝ ꯃꯇꯝꯗꯣ ꯈꯔ ꯈꯔ ꯄꯤꯅꯔꯗꯤ ꯇꯧꯁꯦꯕ꯫ ꯃꯇꯨꯡꯗ ꯀꯧꯔꯛꯑꯅꯣꯕ꯫ ꯅꯠꯇꯦ꯫ ꯃꯇꯨꯡ ꯀꯧꯔꯛꯑꯅꯣꯕ꯫ ꯑꯗꯨ ꯁꯥꯎꯕꯤꯅꯨ ꯄꯥꯕꯨꯡ, ꯑꯩꯈꯣꯏ ꯆꯞ ꯃꯥꯟꯅꯕ ꯄꯦꯅꯦꯂꯤꯁꯁꯤꯗ ꯆꯞ ꯃꯥꯟꯅꯕ ꯃꯇꯝꯗꯅꯤ꯫ ꯌꯥꯝ ꯑꯉꯥꯡ ꯃꯆꯥꯗꯧꯅ ꯐꯖꯅ ꯇꯥꯛꯃꯟꯈ꯭ꯔꯦꯕ꯫ ꯌꯥꯝ ꯁꯥꯡꯅ ꯅꯠꯇꯦ꯫ ꯇꯥꯛꯑꯦꯕ꯫ ꯑꯉꯥꯡꯗ ꯂꯣꯏ ꯈꯪꯉꯦ꯫ ꯅꯠꯇꯦ, ꯅꯠꯇꯦ, ꯑꯩ ꯀꯩꯅꯣꯝ ꯍꯥꯏꯖꯒꯦ꯫ ꯀꯩꯅꯣ? ꯅꯣ꯫ ꯑꯩꯈꯣꯏ ꯂꯣꯏ ꯈꯪꯉꯦꯕ꯫ ꯅꯠꯇꯦ꯫ ꯅꯪꯅ ꯍꯧꯖꯤꯛ ꯍꯥꯏꯔꯤꯁꯦ ꯆꯨꯝꯃꯤ ꯂꯥꯜꯂꯦꯗꯣ ꯑꯩꯈꯣꯏ ꯈꯪꯕꯤꯔꯝꯒꯅꯦꯕ, ꯑꯩ ꯀꯩꯅꯣꯝ ꯍꯥꯏꯖꯒꯦꯕ꯫ ꯅꯪꯅ ꯑꯉꯥꯡꯗ ꯄꯥꯕꯨꯡ, ꯑꯩꯅ ꯍꯥꯏꯔꯤꯁꯦ ꯄꯥꯕꯨꯡꯗ ꯅꯠꯇꯦꯕ ꯍꯥꯏꯔꯤꯁꯦ꯫ ꯇꯥꯔꯤꯕ ꯄ꯭ꯔꯖꯥ ꯃꯌꯥꯝꯗꯅꯦꯕ ꯑꯩꯈꯣꯏꯅ ꯍꯥꯏꯔꯤ ꯃꯌꯥꯝꯁꯦ꯫ ꯂꯦꯡꯁꯤꯜꯂꯤꯕ ꯑꯣꯀꯦ, ꯑꯣꯖꯥꯁꯨ ꯂꯣꯏꯁꯤꯟꯕꯤꯔꯣ, ꯃꯇꯝ ꯍꯦꯟꯅ ꯃꯥꯡꯉꯅꯤ꯫ ꯑꯗꯨ ꯑꯩꯈꯣꯏ ꯂꯥꯛꯆꯒꯦ꯫ ꯑꯣꯀꯦ, ꯑꯣꯀꯦ꯫ ꯌꯥꯝ ꯁꯥꯡꯃꯟꯈ꯭ꯔꯦ ꯍꯥꯏꯕꯅꯤ꯫ ꯌꯥꯔꯦ꯫ ꯐꯣꯟꯗ ꯑꯗꯨꯝ ꯏꯜꯂꯒ ꯑꯗꯨꯝ ꯂꯩꯔꯗꯤ ꯌꯥꯔꯣꯏ꯫ ꯀꯩꯅꯣꯝꯇ ꯍꯥꯏꯖꯒꯦ꯫ ꯃꯇꯝꯁꯤ ꯄꯨꯡ 2ꯔꯣ? ꯅꯠꯇꯦ꯫ ꯑꯩ ꯍꯥꯏꯔꯒ ꯂꯣꯏꯁꯤꯟꯖꯔꯒꯦ, ꯏꯟꯇꯔꯞꯇꯨ ꯇꯧꯕꯤꯔꯛꯑꯅꯣꯕ, ꯄꯥꯕꯨꯡ꯫ ꯑꯩ ꯂꯣꯏꯁꯤꯟꯖꯒꯦꯕ꯫ ꯌꯥꯝ ꯁꯥꯡꯃꯟꯈ꯭ꯔꯦ ꯍꯥꯏꯕꯅꯤꯗ꯫ ꯑꯩꯈꯣꯏꯅ, ꯑꯩꯅ ꯊꯝꯗꯨꯅꯦꯕ ꯑꯩꯈꯣꯏꯅ ꯍꯥꯏꯖꯔꯤꯁꯦ꯫ ꯑꯩꯈꯣꯏꯅ ꯍꯥꯏꯖꯔꯤꯁꯦ꯫ ꯅꯠꯇꯦ, ꯄꯪꯇꯧ ꯇꯧꯅꯣ ꯍꯥꯏꯕꯤꯅꯣ, ꯄꯥꯕꯨꯡ꯫ ꯅꯠꯇꯦ, ꯑꯗꯨꯃꯥꯏꯅ ꯍꯥꯏꯕꯤꯅꯣ꯫ ꯇꯥꯕꯗꯣ ꯌꯥꯝ ꯁꯥꯡꯃꯟꯈ꯭ꯔꯦ ꯍꯥꯏꯕꯅꯤ꯫ ꯌꯥꯔꯦ, ꯌꯥꯔꯦ, ꯌꯥꯔꯦ꯫ ꯄꯥꯔꯇꯤ ꯑꯃ ꯔꯤꯄ꯭ꯔꯖꯦꯟ ꯇꯧꯔꯒ ꯂꯣꯏ ꯂꯥꯛꯅꯔꯤꯅꯦ, ꯀꯩꯅꯣ ꯇꯧꯅꯁꯦ꯫ ꯅꯠꯇꯦ, ꯑꯩꯅ ꯍꯥꯏꯗꯤ ꯑꯗꯣꯝꯅ ꯊꯝꯒꯗꯕꯗꯣ ꯈꯤꯇꯪ ꯇꯦꯟꯇꯛ ꯇꯦꯟꯇꯛ ꯁꯝꯂꯞ ꯊꯝꯕꯗꯣ ꯑꯩꯈꯣꯏ ꯈꯪꯉꯦ ꯍꯥꯏꯕꯒꯤ ꯋꯥꯅꯤꯗ꯫ ꯄ꯭ꯔꯖꯥꯁꯨ ꯑꯟꯗꯔꯁ꯭ꯇꯦꯟ ꯇꯧꯔꯝꯒꯅꯦꯕ꯫ ꯈꯪꯗꯕ ꯃꯌꯥꯝ ꯂꯩꯔꯤ꯫ ꯃꯄꯨꯡ ꯑꯣꯏꯅ ꯁꯔꯀꯥꯔ ꯈꯪꯗ꯭ꯔꯤꯑꯕ꯫ BJP ꯈꯪꯗ꯭ꯔꯤꯑꯕ꯫ ꯑꯗꯨꯒꯤꯅꯦꯕ BJPꯗ ꯑꯩꯈꯣꯏ ꯑꯣꯖꯥꯒꯤ ꯄꯣꯏꯟꯠꯇ ꯀꯟꯇꯤꯅ꯭ꯌꯨ ꯇꯧꯕꯤꯌꯨ, ꯑꯣꯖꯥ꯫ ꯀꯅꯥꯅꯣ ꯉꯥꯡꯍꯜꯂꯣ, ꯑꯩ ꯉꯥꯡꯉꯔꯣꯏ꯫ ꯌꯥꯔꯦ, ꯌꯥꯔꯦ꯫ ꯅꯠꯇꯦ, ꯅꯠꯇꯦ, ꯑꯗꯨꯃꯥꯏꯅ, ꯑꯗꯨꯗꯤ ꯗꯤꯁꯔꯦꯁꯄꯦꯛ ꯇꯧꯕ ꯃꯥꯜꯂꯦ ꯄꯥꯕꯨꯡꯒꯤꯗꯨꯗꯤ꯫ ꯅꯠꯇꯦꯕ, ꯑꯩꯅ ꯍꯥꯏꯁꯦ, ꯁꯨꯃꯥꯏꯅ ꯍꯥꯏꯖꯒꯦꯕ, ꯑꯩ ꯁꯨꯃꯥꯏꯅ ꯍꯥꯏꯖꯒꯦꯕ, ꯐꯝꯕꯤꯔꯤꯕ ꯄꯦꯅꯦꯂꯤꯁ ꯄꯨꯝꯅꯃꯛ ꯑꯩ ꯔꯦꯁꯄꯦꯛ ꯇꯧꯏ, ꯄꯥꯕꯨꯡꯒꯤꯗ ꯂꯥꯛꯆꯔꯒꯦ, ꯄꯥꯕꯨꯡ꯫ ꯑꯗꯨꯃꯥꯏꯅ ꯀꯩꯅꯣ ꯇꯧꯕꯤꯔꯛꯑꯅꯨ꯫ ꯑꯣꯖꯥ ꯄꯥꯝꯀꯤꯟꯒꯤꯁꯦ ꯂꯣꯏꯁꯤꯜꯍꯜꯂꯁꯤ, ꯄꯥꯕꯨꯡ, ꯑꯗꯨꯒ ꯄꯥꯕꯨꯡꯒꯤ ꯃꯊꯪ ꯔꯥꯎꯟꯗ ꯄꯥꯕꯨꯡ ꯑꯃꯨꯛ ꯂꯥꯛꯆꯔꯒꯦ꯫ ꯊꯝꯕꯤꯔꯣ, ꯊꯝꯕꯤꯔꯣ꯫ ꯍꯥꯏꯗꯤ, ꯊꯝꯕꯤꯔꯣ꯫ ꯑꯗꯨꯅꯦ, ꯀꯩꯅꯣ, ꯑꯩꯒꯤ ꯃꯇꯝ ꯄꯤꯔꯣ ꯍꯥꯏꯁꯦ, ꯃꯤꯅꯤꯠ 1 ꯑꯣꯏꯔꯁꯨ, 2 ꯑꯣꯏꯔꯁꯨ꯫ ꯊꯝꯕꯤꯔꯣ, ꯊꯝꯕꯤꯔꯣ, ꯑꯣꯖꯥ꯫ ꯑꯩ ꯃꯇꯝ ꯍꯥꯞꯆꯒꯦ, ꯊꯝꯕꯤꯔꯣ꯫ ꯑꯗꯨꯅ ꯑꯩꯈꯣꯏ ꯀꯔꯤ ꯀ꯭ꯂꯦꯔꯤꯐꯤꯀꯦꯁꯟ ꯇꯧꯅꯤ? ꯑꯩ ꯍꯥꯏꯕ ꯌꯥꯔꯕ? ꯊꯝꯕꯤꯔꯣ, ꯑꯣꯖꯥ꯫ ꯁꯤꯅꯦ, ꯁꯤꯟꯁꯤꯌꯔꯤꯇꯤ ꯂꯩꯇꯕ, ꯑꯣꯅꯦꯁꯇꯤ ꯂꯩꯇꯕ ꯊꯕꯛ ꯇꯧꯕꯗ꯫ ꯑꯗꯨꯅ ꯑꯁꯨꯛ ꯆꯥꯎꯈꯠꯂꯕ ꯃꯇꯝꯁꯤꯗ ꯅꯔꯦꯟꯗ꯭ꯔ ꯃꯣꯗꯤ, ꯑꯣꯅꯔꯦꯕꯜ ꯄ꯭ꯔꯥꯏꯝ ꯃꯤꯅꯤꯁꯇꯔꯅ ꯀꯔꯤ ꯍꯥꯏꯒꯦ? ꯗꯤꯖꯤꯇꯦꯜ ꯏꯟꯗꯤꯌꯥ, ꯗꯤꯖꯤꯇꯦꯜ ꯏꯟꯗꯤꯌꯥ ꯍꯥꯏ꯫ ꯗꯤꯖꯤꯇꯦꯜ ꯏꯟꯗꯤꯌꯥꯒꯤ ꯃꯇꯝꯁꯤꯗ ꯑꯩꯈꯣꯏꯗꯤ ꯍꯧꯖꯤꯛ ꯅꯨꯡꯒꯤ ꯖꯨꯒꯇ ꯑꯥꯔꯂꯤꯃꯦꯟꯒꯤ ꯃꯇꯝꯗ ꯑꯣꯏꯅ ꯍꯟꯖꯜꯂꯛꯑꯕꯅꯦꯕ꯫ ꯍꯧꯖꯤꯛ ꯁ꯭ꯄꯦꯁ ꯇꯦꯛꯅꯣꯂꯣꯖꯤ ꯁꯤꯖꯤꯟꯅꯔꯒ, ꯀꯟꯇ꯭ꯔꯣꯜ ꯇꯧꯕꯤꯌꯣ꯫ ꯑꯁꯤ ꯁ꯭ꯄꯦꯁ ꯇꯦꯛꯅꯣꯂꯣꯖꯤ, ꯅꯦꯁꯅꯦꯜ ꯏꯁꯨꯗ ꯆꯠꯈ꯭ꯔꯒꯗꯤ ꯁ꯭ꯄꯦꯁ ꯇꯦꯛꯅꯣꯂꯣꯖꯤ ꯁꯤꯖꯤꯟꯅꯔꯒ, ꯅꯠꯇꯦ, ꯑꯗꯨꯝ ꯏꯟꯇꯔꯞ ꯇꯧꯔ ꯂꯩꯔꯦ꯫ ꯁꯤ ꯂꯣꯏꯅ ꯏꯟꯇꯔꯔꯤꯂꯦꯇꯦꯗꯅꯦ꯫ ꯅꯠꯇꯦ, ꯑꯁꯤ ꯅꯠꯇꯦ, ꯅꯨꯡꯉꯥꯏꯇꯕ ꯅꯠꯇꯦ꯫ ꯌꯥꯎꯔꯦꯕ꯫ ꯂꯣꯏꯅ ꯅꯠꯇꯦ, ꯀꯩꯅꯣ ꯑꯩꯈꯣꯏ ꯑꯍꯨꯝ ꯇꯧꯔꯦ, ꯐꯝꯃꯤꯁꯦ꯫ ꯌꯥꯔꯦ꯫ ꯑꯩ ꯀꯩꯝꯇ ꯍꯥꯏꯖꯒꯦ, ꯏꯕꯨꯡꯉꯣ꯫ ꯑꯣꯖꯥ, ꯑꯩ ꯔꯤꯀ꯭ꯋꯦꯁ ꯑꯃꯈꯛꯇ ꯑꯣꯖꯥ, ꯑꯩ ꯑꯣꯖꯥ ꯕꯥꯞꯀꯤꯟꯒꯤꯁꯦ ꯂꯣꯏꯁꯤꯜꯍꯜꯂꯁꯦ ꯑꯣꯖꯥ꯫ ꯂꯣꯏꯁꯤꯜꯂꯒ ꯑꯗꯨꯝ ꯔꯥꯎꯟꯗꯅꯦ, ꯄꯥꯕꯨꯡꯒꯤ ꯁꯦꯡꯗꯣꯛꯄꯤꯌꯣ꯫ ꯀ꯭ꯂꯥꯔꯤꯐꯤꯀꯦꯁꯟ ꯑꯩꯈꯣꯏꯅ ꯊꯝꯕꯤꯔꯁꯦ ꯑꯣꯖꯥ꯫ ꯑꯩꯈꯣꯏ ꯉꯁꯥꯏ ꯃꯇꯝ ꯑꯔꯦꯝꯕꯗ ꯃꯥꯡꯗꯧꯔꯦꯕ꯫ ꯀꯔꯝ ꯀꯥꯟ ꯂꯣꯏꯗꯣꯏꯅꯣ? ꯇꯧꯕꯤꯕ ꯃꯌꯥꯝ ꯑꯃ ꯂꯩꯔꯤꯕ꯫ ꯅꯪ ꯅꯦꯁꯅꯦꯜ ꯏꯁꯨ ꯑꯃ ꯄꯥꯏꯈꯠꯂꯦ ꯑꯗꯨꯗꯤ꯫ ꯅꯦꯁꯅꯦꯜ ꯏꯁꯨꯒꯤ ꯋꯥ ꯅꯠꯇꯤꯌꯦ꯫ ꯑꯩꯈꯣꯏꯅ ꯍꯥꯏꯖꯩ꯫ ꯅꯠꯇꯦ, ꯅꯣꯡꯃ ꯗꯤꯕꯦꯠ ꯇꯧꯔꯁꯤ꯫ ꯅꯠꯇꯦ, ꯑꯗꯨ ꯌꯥꯏꯑꯕ꯫ ꯑꯗꯨ ꯍꯧꯖꯤꯛꯀꯤ ꯃꯤꯅꯤꯠ ꯑꯃꯅꯤꯁꯦ ꯑꯩ ꯌꯥꯝ ꯐ꯭ꯔꯤ ꯑꯣꯏꯅ ꯑꯝꯇ ꯍꯥꯏꯖꯈꯤꯒꯦꯕ, ꯑꯗꯨꯒ ꯂꯣꯏꯁꯤꯟꯖꯒꯦꯕ꯫ ꯑꯩ ꯍꯧꯒꯠꯂꯒꯦ꯫ ꯑꯗꯨꯅꯦ ꯑꯩꯈꯣꯏꯅ ꯍꯥꯏꯖꯔꯤꯁꯦ꯫ ꯚꯥꯞ ꯇꯥꯔꯦꯕ꯫ ꯁ꯭ꯄꯦꯁ ꯇꯦꯛꯅꯣꯂꯣꯖꯤ ꯁꯤꯖꯤꯟꯅꯔꯒ ꯂꯝꯕꯤ ꯁꯦꯝꯃꯤꯅꯦ BJPꯅ꯫ ꯁ꯭ꯄꯦꯁ ꯇꯦꯛꯅꯣꯂꯣꯖꯤ ꯁꯤꯖꯤꯟꯅꯔꯒ ꯁꯦꯝꯃꯤꯕ ꯃꯅꯤꯄꯨꯔꯒꯤ ꯂꯝꯕꯤ ꯊꯣꯡꯁꯦ ꯐꯖꯕꯗ ꯂꯣꯏꯔꯦ ꯉꯁꯤꯗꯤ꯫ ꯑꯗꯨꯅ ꯁꯤꯒꯤ ꯂꯝꯕꯤ ꯊꯣꯡ ꯃꯌꯥꯝꯁꯦ, ꯂꯝꯕꯤ ꯊꯣꯡ ꯐꯠꯇꯦ ꯍꯥꯏꯕꯗ ꯁꯥꯎꯅꯤꯡꯕ ꯃꯤꯁꯨ ꯌꯥꯝ ꯂꯩꯔꯝꯒꯅꯤ꯫ ꯑꯗꯣ ꯂꯝꯕꯤ ꯊꯣꯡ ꯐꯩ ꯅꯠꯇ꯭ꯔꯒ ꯐꯠꯇꯦ ꯍꯥꯏꯕꯁꯤꯗꯤ ꯀꯣꯡꯒ꯭ꯔꯦꯁ BJPꯒꯤ ꯋꯥ ꯅꯠꯇꯦ꯫ ꯃꯅꯤꯄꯨꯔꯒꯤ ꯄ꯭ꯔꯖꯥ ꯃꯈꯣꯡ ꯄꯥꯟꯕ, ꯃꯃꯤꯠ ꯄꯥꯟꯕ, ꯃꯀꯣꯛꯇ ꯃꯁꯝ ꯍꯧꯕ ꯃꯤꯑꯣꯏ ꯈꯨꯗꯤꯡꯃꯛꯅ ꯂꯣꯏꯅ ꯎꯔꯝꯒꯅꯤ꯫ ꯑꯗꯨꯅ ꯉꯁꯥꯏ ꯊꯝꯖꯈꯤꯕ ꯄꯣꯏꯟ ꯈꯨꯗꯤꯡꯃꯛꯁꯦ ꯂꯝꯕꯤ ꯐꯅꯅꯕ ꯍꯝꯕꯜ ꯁꯖꯦꯁꯟꯅꯦ, ꯂꯝꯕꯤ ꯀꯥꯏꯊꯔꯛꯄꯒꯤ, ꯁꯣꯏꯊꯔꯛꯄꯒꯤ, ꯑꯗꯨꯒꯨꯝꯕꯒꯤ ꯔꯨꯠ ꯀꯣꯁ, ꯃꯥꯒꯤ ꯕ꯭ꯔꯥꯟꯁ ꯃꯌꯥꯝꯗꯨꯅꯦ ꯑꯩꯈꯣꯏꯅ ꯁꯝꯂꯞ ꯁꯝꯂꯞ ꯍꯥꯏꯖꯔꯤꯁꯦ꯫ ꯑꯣꯀꯦ, ꯑꯩ ꯁꯨꯃꯥꯏꯅ thank you so much, ꯊꯝꯖꯒꯦ꯫ ꯌꯥꯔꯦ꯫